ꯍꯧꯖꯤꯛ ꯇꯥꯕꯤꯔꯁꯤ ꯔꯦꯗꯤꯑꯣ ꯂꯤꯂꯥ ꯑꯅꯥꯕ ꯌꯣꯟꯕ꯫ ꯂꯤꯂꯥ ꯑꯁꯤꯗ ꯁꯛꯇꯝ ꯂꯥꯡꯂꯤꯕꯁꯤꯡ: ꯑꯍꯟꯖꯥꯎꯒꯤ ꯈꯣꯟꯖꯦꯜꯗ ꯆꯣꯡꯊꯥꯝ ꯕꯁꯟꯇ, ꯙꯣꯟꯖꯥꯎꯒꯤ ꯁꯛꯇꯝꯗ ꯌꯨꯝꯅꯥꯝ ꯗꯦꯕꯥꯅꯟꯗ, ꯏꯕꯣꯇꯣꯝꯕ ꯁꯣꯔꯣꯛꯈꯥꯏꯕꯝ ꯖꯤꯇꯦꯟ, ꯊꯥꯅꯤꯜꯒꯤ ꯈꯣꯟꯖꯦꯜꯗ ꯁꯣꯔꯣꯛꯈꯥꯏꯕꯝ ꯏꯕꯣꯍꯟꯕꯤ, ꯇꯣꯝꯆꯧꯒꯤ ꯁꯛꯇꯝꯗ ꯄꯦꯕꯝ ꯁꯨꯕꯥꯁ, ꯁꯈꯤ ꯆꯣꯡꯊꯥꯝ ꯑꯣꯡꯕꯤ ꯖꯤꯕꯂꯇꯥ, ꯂꯩꯍꯥꯎꯒꯤ ꯈꯣꯟꯖꯦꯜꯗ ꯄꯤ.ꯁꯤ. ꯅꯟꯗꯔꯥꯅꯤ, ꯊꯥ ꯏꯕꯦꯝꯃ ꯆꯅꯝ ꯑꯔꯨꯅꯥ ꯑꯃꯗꯤ ꯇꯝꯄꯥꯛ ꯂꯩꯃꯒꯤ ꯈꯣꯟꯖꯦꯜꯗ ꯈꯥꯉꯦꯝꯕꯝ ꯆꯅꯨ ꯂꯩꯃꯇꯣꯝꯕꯤ꯫ ꯂꯤꯂꯥ ꯑꯁꯤ ꯄꯕ꯭ꯂꯤꯛ ꯊꯤꯌꯦꯇꯔ ꯅꯝꯕꯣꯜꯒꯤ ꯑꯥꯔꯇꯤꯁꯁꯤꯡꯅ ꯁꯥꯟꯅꯖꯕ ꯔꯦꯗꯤꯑꯣ ꯂꯤꯂꯥꯅꯤ꯫ ꯂꯤꯂꯥ ꯏꯕ ꯒꯣꯖꯜ ꯂꯨꯋꯥꯡ꯫ ꯂꯤꯂꯥ ꯑꯁꯤꯕꯨ ꯇꯥꯛꯄꯤ ꯇꯝꯕꯤꯔꯤꯕ ꯁꯣꯔꯣꯛꯈꯥꯏꯕꯝ ꯏꯕꯣꯍꯟꯕꯤ, ꯇꯦꯡꯕꯥꯡꯕ ꯖꯒꯗꯤꯁ ꯁꯤꯅꯥꯝ, ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫ ꯂꯧꯕꯤꯔꯁꯤ ꯔꯦꯗꯤꯑꯣ ꯂꯤꯂꯥ ꯑꯅꯥꯕ ꯌꯣꯟꯕ꯫ ꯀꯌꯥꯗ ꯀꯨꯏꯔꯕꯅꯣꯅꯦ ꯑꯩꯅ ꯐꯃꯨꯡ ꯑꯁꯤꯗ ꯂꯩꯔꯛꯏꯕꯁꯦ? ꯑꯩ ꯃꯃꯥ! ꯑꯩ ꯁꯈꯤ! ꯀꯅꯥ ꯑꯃꯠꯇ ꯂꯩꯇ꯭ꯔꯕ ꯖꯥꯠꯂꯅꯦ? ꯃꯗꯨꯒꯤ ꯅꯨꯄꯤꯗꯨꯕꯨ ꯀꯗꯥꯏꯗ ꯑꯃꯨꯛ ꯆꯠꯈ꯭ꯔꯕꯅꯣꯅꯦ ꯁꯦ? ꯀꯅꯥ ꯀꯅꯥ ꯂꯩꯒꯦ ꯂꯩꯀꯥꯏꯁꯤꯕꯨ? ꯑꯩ ꯅꯥꯔꯤꯌꯦ! ꯃꯍꯥꯄꯥꯄꯤꯒꯤ ꯃꯆꯥꯁꯤꯡꯁꯦ ꯏꯅꯥꯛ ꯑꯁꯤꯗ ꯉꯥꯏꯍꯥꯛꯇ ꯐꯥꯎꯕ ꯂꯩꯍꯟꯅꯤꯡꯗꯕ꯫ ꯑꯣ, ꯀꯩꯗꯧꯔꯒꯦ? ꯑꯩ ꯅꯄꯥꯗꯧꯔꯦ꯫ ꯑꯅꯥꯕꯅꯤ ꯀꯥꯏꯅ ꯁꯛ ꯇꯥꯈꯠꯇꯒ ꯅꯥꯔꯛꯀꯅꯨꯗ꯫ ꯃꯤꯅ ꯈꯔ ꯅꯨꯡꯁꯤꯍꯜꯂꯣ꯫ ꯅꯪꯒꯤ ꯅꯋꯣꯡ ꯅꯇꯧꯗꯨꯗ ꯀꯅꯥ ꯑꯃꯠꯇꯁꯨ ꯅꯪꯒꯤ ꯅꯅꯥꯛꯇ ꯆꯪꯅꯤꯡꯗ꯭ꯔꯕꯅꯤ꯫ ꯍꯩ, ꯑꯩꯁꯤ ꯉꯝꯗꯦꯅꯦ ꯍꯩ꯫ ꯀꯅꯥ ꯑꯃꯠꯇ ꯂꯩꯇ꯭ꯔꯕꯁꯨ ꯌꯥꯏ꯫ ꯅꯪꯗ ꯏꯅꯥꯛꯁꯤꯗ ꯂꯦꯡꯗꯅ ꯂꯩꯌꯨ꯫ ꯅꯨꯡꯁꯤꯕꯤꯔꯛꯏꯕꯅꯤꯅꯦ ꯍꯧꯖꯤꯛꯇ, ꯍꯥ? ꯅꯄꯥꯟ ꯐꯔꯤꯉꯩꯗꯅ ꯈꯔ ꯊꯛꯆꯤꯟ ꯆꯥꯁꯤꯜꯂꯒ ꯑꯩꯕꯨ ꯍꯥꯠꯀꯗꯕꯒꯤ ꯀꯣꯏꯇꯥꯟ ꯍꯦꯛ ꯇꯥꯟꯅꯕ꯫ ꯌꯥꯔꯦ, ꯌꯥꯔꯦ, ꯇꯣꯛꯑꯣ꯫ ꯋꯥꯔꯧꯗꯅꯒꯁꯨ ꯇꯧꯔꯤꯌꯦ ꯐꯤꯕꯝ ꯃꯇꯥꯁꯤꯗ꯫ ꯏꯃꯨꯡ ꯃꯅꯨꯡꯒꯤ ꯊꯕꯛ ꯏꯪꯈꯥꯡꯁꯨ ꯂꯣꯏꯁꯤꯟꯗꯕ ꯌꯥꯗꯦ꯫ ꯏꯇꯦꯡ ꯄꯥꯡꯕꯤꯅꯕ ꯀꯅꯥ ꯑꯃꯠꯇꯁꯨ ꯂꯩꯕ ꯅꯠꯇꯦ꯫ ꯌꯦꯡꯉꯨ, ꯒ꯭ꯌꯥꯁ ꯐꯪꯉꯤ ꯂꯣꯏꯊꯣꯛꯈ꯭ꯔꯦ꯫ ꯁꯤꯡ ꯃꯇꯦꯛ ꯃꯇꯥ ꯈꯔ ꯈꯨꯜꯂꯒ ꯃꯩ ꯍꯧꯒꯠꯀꯦ ꯇꯧꯔꯝꯃꯤꯕꯅꯦ꯫ ꯑꯩꯗꯤ ꯄꯦꯜꯂꯕꯅꯦ, ꯁꯩꯇ ꯑꯣꯏꯕ꯫ ꯁꯣꯔ ꯃꯅꯝꯅ ꯃꯔꯣꯟ ꯑꯃ ꯅꯝꯊꯤꯔꯤꯕ꯫ ꯏꯔꯨꯖꯗꯕꯁꯨ ꯀꯨꯏꯔꯕꯅꯤꯅ ꯍꯛꯆꯥꯡꯒꯤ ꯐꯤꯕꯝ ꯃꯅꯝꯁꯤꯅꯁꯨ ꯑꯁ ꯂꯣꯏꯔꯦꯗ ꯑꯣꯏꯕ꯫ ꯌꯥꯔꯦ꯫ ꯑꯩꯕꯨ ꯅꯝꯊꯤ ꯍꯥꯏꯗꯨꯅ ꯁꯤꯔꯣ, ꯁꯤꯔꯣ꯫ ꯑꯩꯗꯤ ꯁꯤꯅꯤꯡꯗ꯭ꯔꯤꯅꯦ꯫ ꯅꯈꯣꯏꯗꯤ ꯁꯤꯍꯟꯅꯤꯡꯉꯝꯃꯅꯤ꯫ ꯃꯅꯝꯁꯤꯗꯤ꯫ ꯑꯣ, ꯁꯤꯍꯟꯅꯤꯡꯗꯤꯌꯦ, ꯁꯤꯍꯟꯅꯤꯡꯗꯤꯌꯦ꯫ ꯀꯅꯥꯅ ꯄꯦꯜꯂꯣꯏꯗꯧꯔꯤꯕꯅꯣ ꯁꯤꯗꯕꯣ? ꯅꯆꯥ ꯅꯨꯄꯥ ꯑꯅꯤ ꯂꯩ, ꯅꯃꯧ ꯅꯁꯨ ꯃꯌꯥꯝ ꯑꯃ ꯂꯩ꯫ ꯃꯧꯁꯤꯡꯗꯨ ꯇꯣꯛꯑꯣ, ꯅꯆꯥ ꯅꯨꯄꯥ ꯑꯅꯤ ꯂꯩꯔꯤꯁꯦ ꯅꯣꯡꯃꯇ ꯏꯄꯥꯁꯤꯅ ꯐꯃꯨꯡꯗ ꯀꯨꯟꯗꯨꯅ ꯂꯩꯔꯛꯏꯕꯁꯦ ꯐꯅ ꯀꯨꯏꯔꯦ꯫ ꯀꯔꯤ ꯀꯝꯗꯧꯔꯤꯕꯅꯣ ꯍꯟꯅ ꯍꯪꯕꯕꯨ ꯆꯪꯉꯛꯄ꯭ꯔꯣ? ꯌꯥꯔꯦ! ꯃꯈꯣꯏꯒꯤ ꯃꯋꯥ ꯃꯄꯥꯎ ꯑꯗꯣ ꯑꯩ ꯑꯃꯨꯛ ꯍꯟꯅ ꯇꯥꯅꯤꯡꯗ꯭ꯔꯦ꯫ ꯑꯦ, ꯀꯔꯤꯒꯤ ꯇꯥꯅꯤꯡꯗꯕ? ꯇꯥꯅꯤꯡꯗꯕꯀ ꯌꯥꯔꯣꯏ꯫ ꯃꯇꯨ ꯃꯇꯨꯁꯤꯡ ꯑꯁꯤꯅ ꯏꯟꯁꯤꯜꯂꯗꯣꯏ꯫ ꯁꯦꯟ ꯇꯤꯡꯉꯅꯤ ꯍꯥꯏꯗꯨꯅ ꯃꯄꯥꯁꯤꯒꯤ ꯃꯅꯥꯛꯇ ꯆꯪꯅꯤꯡꯗ꯭ꯔꯤꯕꯅꯤ꯫ ꯅꯪꯁꯨ ꯌꯨꯊꯛꯇꯤ ꯐꯖꯩꯗꯣ꯫ ꯅꯍꯥ ꯑꯣꯏꯔꯤꯉꯩ ꯅꯄꯥꯟ ꯐꯔꯤꯉꯩꯗꯗꯤ ꯈꯔ ꯊꯛꯆꯤꯟ ꯆꯥꯁꯤꯜꯂꯒ ꯅꯆꯥ ꯅꯃꯧꯁꯤꯒꯤ ꯈꯣꯏꯗꯧ ꯁꯥꯎꯒꯠ ꯁꯥꯎꯒꯠꯄ ꯋꯥ ꯉꯥꯡꯕꯅꯤꯅ ꯀꯅꯥ ꯆꯪꯅꯤꯡꯉꯛꯀꯗꯣꯏꯅꯣ? ꯁꯈꯤ, ꯌꯥꯔꯦ ꯇꯣꯛꯎꯅꯦ ꯅꯪꯕꯣ꯫ ꯏꯁ, ꯍꯛꯆꯥꯡꯅꯒ ꯉꯝꯗꯕꯁꯤꯗ꯫ ꯑꯣ, ꯐꯔꯦ꯫ ꯁꯦ, ꯁꯦ, ꯒꯨꯂꯤꯁꯦ ꯑꯃꯨꯛꯇ ꯆꯥꯊꯣꯛꯁꯤ꯫ ꯒꯨꯂꯤ ꯆꯥꯕꯒꯤ ꯇꯥꯏꯃꯤꯡ ꯌꯧꯔꯕꯅꯤ꯫ ꯑꯩ ꯒꯨꯂꯤ ꯆꯥꯔꯣꯏ꯫ ꯃꯍꯥꯕꯗꯃꯥꯁꯀꯤ ꯒꯨꯂꯤꯗꯣ ꯆꯥꯔꯕꯁꯨ ꯁꯨꯡꯐꯠ ꯐꯠꯇꯕ꯫ ꯆꯥꯔꯣꯏ, ꯆꯥꯔꯣꯏ꯫ ꯄꯩꯁꯥ ꯇꯤꯡꯅꯕꯅꯤ꯫ ꯀꯩꯅꯣꯅꯦ ꯍꯥꯏꯔꯤꯁꯤꯕꯣ? ꯒꯨꯂꯤ ꯍꯤꯗꯥꯛ ꯆꯥꯗ꯭ꯔꯕꯗꯤ ꯑꯅꯥꯕꯗꯨ ꯐꯔꯛꯈꯤꯗ꯭ꯔꯣ? ꯒꯨꯂꯤ ꯆꯥꯅꯤꯡꯗ꯭ꯔꯗꯤꯅꯦ, ꯅꯥꯔꯛꯀꯅꯨ, ꯅꯥꯍꯦꯔꯛꯀꯅꯨ꯫ ꯍꯥ? ꯀꯗꯥꯏ, ꯀꯗꯥꯏ? ꯆꯥꯔꯒꯦꯁꯦ꯫ ꯑꯁ, ꯈꯥꯅ ꯈꯥꯔꯤꯕ꯫ ꯏꯁ꯫ ꯑꯣ, ꯈꯔꯁꯨ ꯈꯥꯡꯕ ꯇꯝꯃꯣ, ꯈꯔꯁꯨ ꯈꯥꯡꯕ ꯇꯝꯃꯣ꯫ ꯅꯥꯍꯦꯔꯤꯅꯤ ꯀꯥꯏꯅ ꯍꯦ, ꯍꯦ, ꯍꯦ꯫ ꯁꯨꯔ ꯁꯟꯗꯀ ꯍꯥꯞꯆꯤꯜꯂꯗꯅ, ꯈꯣꯟꯊꯥꯡꯒ ꯍꯥꯞꯆꯤꯜꯂꯗꯅ, ꯀꯅꯥꯅ ꯇꯥꯅꯤꯡꯗꯣꯔꯤꯅꯣ? ꯍꯥꯏ, ꯅꯆꯥꯅꯨꯄꯤꯗꯣ ꯐꯣꯟ ꯇꯧ꯫ ꯂꯥꯛꯑꯣ ꯍꯥꯏꯌꯨ꯫ ꯑꯣ, ꯀꯩꯗꯧꯕꯩ ꯇꯧꯗꯣꯏꯅꯣ? ꯃꯥꯁꯨꯅꯦ ꯌꯨꯝ ꯄꯨꯔꯤꯕꯅꯤ꯫ ꯃꯆꯥ ꯃꯋꯥ ꯁꯦꯕꯥ ꯂꯪꯕꯥ ꯃꯌꯥꯝꯗꯣ ꯂꯣꯏꯔꯝꯃꯒ ꯊꯕꯛ ꯑꯃꯨꯛ ꯀꯥꯔꯤꯕ꯫ ꯑꯗꯨꯗꯒꯤ ꯍꯦꯟꯗꯣꯛꯇꯅ ꯏꯇꯠ ꯇꯠꯇꯅ ꯁꯤꯗꯁꯨ ꯑꯗꯨꯝ ꯂꯥꯛꯏꯕ꯫ ꯑꯩ, ꯌꯥꯔꯦ, ꯌꯥꯔꯦ꯫ ꯇꯣ, ꯑꯩ ꯋꯥꯒ ꯑꯃꯠꯇ ꯉꯥꯡꯖꯔꯔꯣꯏ꯫ ꯁꯦ, ꯑꯩ ꯑꯃꯨꯛꯇ ꯆꯦꯞꯀꯦ꯫ ꯄꯥꯏꯔꯣ ꯂꯥꯎꯁꯦ꯫ ꯑꯣ, ꯁꯦ, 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 ꯁꯣꯝꯗ ꯆꯦꯞꯄꯧꯁꯦ, ꯁꯣꯝ ꯅꯥꯀꯟꯗ ꯈꯔ ꯆꯪꯁꯤꯜꯂꯧꯁꯦ꯫ ꯏꯁ, ꯇꯞꯅ ꯄꯥꯏꯌꯨꯅꯦꯍꯦ꯫ ꯑꯩ, ꯉꯥꯏꯈꯣꯅꯦ꯫ ꯑꯩꯅ ꯕꯇꯨ ꯇꯧꯅꯤꯡꯉꯤꯅꯦ꯫ ꯍꯩꯃꯥ꯫ ꯑꯩ, ꯑꯃꯨꯛꯇ ꯂꯥꯎꯅꯦ꯫ ꯀꯃꯥꯏ ꯇꯧꯗꯣꯏꯅꯣ ꯁꯤꯕꯣ? ꯑꯩ, ꯌꯥꯗ꯭ꯔꯦꯅꯦ꯫ ꯆꯠꯄꯁꯨ ꯉꯝꯃꯣꯏ꯫ ꯀꯃꯥꯏ ꯇꯧꯅꯤ ꯁꯤꯗꯤ? ꯍꯩꯃꯥ꯫ ꯏꯁ, ꯌꯥꯗ꯭ꯔꯦ, ꯌꯥꯗ꯭ꯔꯦ꯫ ꯃꯣꯏ ꯕꯥꯖꯤ꯫ ꯃꯣꯏ ꯕꯥꯖꯤ, ꯇꯧꯕꯩ ꯇꯧꯕ ꯐꯃꯨꯡꯗ ꯑꯗꯨꯝ ꯍꯦꯛ ꯇꯧꯁꯟꯕꯤꯔꯣ꯫ ꯑꯁ꯫ ꯑꯁ꯫ ꯑꯁ, ꯃꯅꯝꯁꯤꯗꯤ꯫ ꯀꯔꯤ ꯊꯣꯛꯑꯦꯅꯕꯨ ꯉꯥꯡꯖ ꯁꯥꯔꯤꯅꯣ? ꯋꯥꯉꯥꯡ ꯈꯨꯗꯤꯡꯒꯤ ꯀꯣꯆꯤ ꯀꯣꯠ ꯀꯣꯠꯇꯅ ꯄꯟꯃꯥꯅꯣ ꯄꯟꯊꯩꯌꯣ꯫ ꯀꯅꯥꯅ ꯑꯃꯨꯛ ꯀꯣꯠꯁꯤꯜꯂꯛꯑꯦ ꯀꯣꯆꯤꯗꯣ? ꯀꯅꯥ ꯑꯣꯏꯔꯨꯅꯤꯒꯦ? ꯅꯈꯣꯏ ꯅꯃꯥ ꯏꯕꯦꯝꯃꯅꯤꯗꯅ꯫ ꯀꯔꯤ? ꯑꯩꯈꯣꯏ ꯏꯃꯥ ꯏꯕꯦꯝꯃꯅ? ꯀꯔꯤꯃꯨꯛ ꯇꯧꯔꯒꯦ? ꯍꯥꯏꯔꯣ꯫ ꯑꯩꯉꯣꯟꯗ ꯍꯥꯏꯔꯣ, ꯑꯩ ꯇꯥꯔꯒꯦ꯫ ꯀꯔꯤ ꯑꯣꯏꯔꯨꯅꯤꯒꯦ? ꯅꯈꯣꯏ ꯅꯄꯥ ꯅꯥꯔꯤꯁꯦ ꯅꯣꯡꯃꯇ ꯐꯥꯎ ꯆꯪꯗꯦꯌꯦ꯫ ꯀꯔꯤ ꯈꯣꯟꯗꯥ ꯂꯥꯛꯇꯥꯅꯣ? ꯐꯅ ꯅꯨꯡꯁꯤꯗ꯭ꯔꯁꯨ ꯑꯄꯪꯕ ꯃꯄꯥꯜ ꯊꯣꯛꯂꯛꯀꯅꯨ ꯍꯥꯏꯕꯁꯦ ꯌꯥꯗꯦꯅꯦ ꯃꯁꯤꯒꯤ ꯅꯨꯄꯤꯁꯦ꯫ ꯌꯥꯗꯦ, ꯌꯥꯗꯦ꯫ ꯑꯁꯦꯡꯕꯗꯣ ꯗꯣꯡ ꯗꯣꯡ꯫ ꯅꯪꯁꯨ ꯆꯪꯉꯨꯅꯣ, ꯑꯩꯅ ꯍꯦꯛ ꯍꯥꯏꯗ꯭ꯔꯤꯈꯩ꯫ ꯑꯣ, ꯑꯗꯨꯕꯨꯗꯤ ꯅꯪꯅ ꯍꯥꯏꯗ꯭ꯔꯤꯈꯩ ꯑꯩꯗꯤ ꯀꯝꯗꯧꯅ ꯆꯪꯗꯣꯔꯤꯕꯅꯣ? ꯆꯨꯝꯅ ꯆꯪꯕꯗꯤ ꯑꯔꯥꯏꯕꯅꯤ꯫ ꯑꯣ, ꯃꯅꯥꯗꯣ, ꯃꯅꯥꯗꯣ꯫ ꯃꯅꯥ ꯌꯥꯎꯗꯅ ꯊꯕꯛ ꯑꯃꯠꯇ ꯇꯧꯕ ꯌꯥꯕ ꯖꯥꯠ ꯅꯠꯇꯦ꯫ ꯅꯪ ꯃꯗꯨꯗꯤ ꯈꯪꯕꯣꯏꯔꯦ꯫ ꯀꯩꯅꯣꯅꯦ ꯍꯥꯏꯔꯤꯁꯤꯕꯣ? ꯑꯩꯁꯨ ꯃꯤꯅꯦ꯫ ꯅꯪꯗꯧꯅ ꯆꯥꯛ ꯆꯥꯏ, ꯏꯁꯤꯡ ꯊꯛꯏ ꯀꯩꯅꯣ꯫ ꯍꯣ, ꯆꯤꯠꯊꯕ ꯑꯃ ꯌꯥꯎꯔꯦ꯫ ꯍꯤꯟꯖꯥꯡꯁꯨ ꯆꯥꯏ ꯍꯥꯏꯌꯣ꯫ ꯌꯥꯝꯅ ꯈꯪꯖꯥꯠꯅꯤꯀꯣ꯫ ꯅꯪꯅ ꯈꯪꯗ꯭ꯔꯤꯕ ꯍꯥꯏꯕꯕꯨ ꯁꯦꯜꯒꯤ ꯃꯇꯥꯡꯗꯇꯪ ꯈꯪꯖꯤꯟꯅꯗꯕ꯫ ꯑꯍꯜꯅꯤ ꯀꯥꯏꯅ ꯀꯜꯂꯤꯉꯩꯗꯅ ꯌꯨ ꯊꯛꯆꯤꯟ ꯊꯛꯆꯤꯟꯗꯨꯅ ꯂꯥꯛꯂꯒ ꯑꯆꯣꯞ ꯑꯔꯦꯡ ꯈꯪꯗꯕ ꯃꯈꯩ ꯉꯥꯡꯕ꯫ ꯍꯧꯖꯤꯛ ꯅꯥꯔꯛ ꯌꯦꯛꯂꯕ ꯁꯤꯔꯨꯝ ꯅꯥꯔꯨꯝꯂꯕ ꯃꯇꯝꯁꯤꯗꯅ ꯋꯥꯈꯜ ꯇꯥꯕꯒꯁꯨ ꯁꯥꯔꯤꯌꯦ꯫ ꯅꯨꯡꯁꯤꯗꯕꯅ꯫ ꯌꯥꯔꯦꯗ, ꯈꯔ ꯉꯥꯡꯒꯦꯁꯨ ꯉꯥꯡꯖꯁꯅꯨ꯫ ꯀꯅꯥ ꯅꯠꯇꯦꯗꯨꯅ ꯉꯥꯡꯖꯔꯤꯕꯅꯤ ꯀꯩꯅꯣ꯫ ꯍꯣꯏ, ꯌꯥꯔꯣꯏ, ꯌꯥꯔꯣꯏ꯫ ꯑꯩꯉꯣꯟꯗ ꯉꯥꯡꯕꯗꯤꯅꯦ ꯁꯨꯡꯌꯥ ꯌꯥꯔꯣꯏ꯫ ꯏꯃꯥ ꯏꯄꯦꯝꯃ, ꯏꯃꯥ ꯏꯄꯦꯝꯃ, ꯊꯥꯏꯕꯦꯝꯃ, ꯑꯩꯅ ꯅꯪꯁꯤ ꯌꯦꯡꯉꯦꯗꯨꯅ ꯌꯦꯡꯕꯅꯤ꯫ ꯑꯦ, ꯈꯔꯗꯤ ꯍꯦꯟꯃꯜꯂꯤꯍꯦ꯫ ꯑꯦ, ꯀꯔꯤ? ꯑꯩꯕꯨ ꯍꯦꯟꯃꯜꯂꯦꯕ? ꯍꯥ? ꯑꯩꯕꯨ ꯍꯦꯟꯃꯜꯂꯦꯕ? ꯅꯪꯅ ꯑꯌꯥꯝꯕ ꯁꯦꯟ ꯄꯨꯁꯤꯜꯂꯛꯏ꯫ ꯅꯣꯡꯐꯨꯡ ꯉꯥꯟꯕꯗꯒꯤ ꯂꯂꯣꯟꯕꯅꯤ ꯍꯥꯏꯗꯨꯅ ꯆꯠꯈꯤ꯫ ꯑꯩꯅ ꯁꯣꯝꯗ ꯆꯥꯛ ꯊꯣꯡꯂꯤꯕ, ꯑꯉꯥꯡꯁꯤꯡꯒꯤ ꯁ꯭ꯀꯨꯜ ꯆꯠꯄ ꯅꯪꯅꯕ ꯍꯣꯠꯅꯔꯤꯕ, ꯇꯟꯖꯥ ꯌꯦꯡꯂꯒ ꯏꯃꯨꯡꯒꯤ ꯐꯤꯔꯣꯜ ꯐꯥꯎꯕ ꯁꯨꯔꯤꯕ꯫ ꯑꯩꯁꯨ ꯂꯦꯝꯅ ꯂꯩꯕꯗꯤ ꯅꯠꯇꯦꯍꯦ꯫ ꯃꯁꯤꯗ ꯅꯪꯅ ꯏꯃꯨꯡꯁꯤꯡꯒꯤ ꯈꯔ ꯍꯣꯠꯅꯩ ꯍꯥꯏꯗꯨꯅ ꯑꯩꯕꯨ ꯃꯤ ꯑꯣꯏꯅ ꯎꯗꯅꯒ ꯉꯥꯡꯕꯗꯣ ꯑꯩꯕꯨꯗꯤ ꯁꯥꯎꯕꯤꯗꯦ꯫ ꯂꯩꯀꯥꯏ ꯃꯃꯥꯡꯗ ꯐꯖꯗꯦ꯫ ꯅꯪꯒꯤꯁꯨ ꯈꯔ ꯈꯜꯂꯨ ꯍꯥꯏꯕꯅꯦ꯫ ꯑꯣ, ꯅꯄꯥꯅꯦ꯫ ꯅꯨꯡꯁꯤꯔꯒꯅ ꯁꯦꯜ ꯄꯨꯊꯣꯛꯑꯒ ꯆꯪꯉꯨꯔꯣ꯫ ꯑꯃꯨꯛ ꯇꯞꯊꯈꯣ, ꯀꯩꯗꯧꯒꯦ? ꯁꯦ, ꯑꯩ ꯋꯥ ꯑꯝꯇ ꯍꯥꯏꯒꯦꯁꯦ꯫ ꯀꯔꯤ ꯋꯥꯅꯣ? ꯀꯔꯤ ꯋꯥꯅꯣꯕ? ꯁꯦ, ꯑꯝꯇ ꯐꯝꯊꯈꯣ ꯁꯦ꯫ ꯑꯃꯨꯛ ꯇꯞꯊꯈꯣ, ꯑꯃꯨꯛꯇ ꯐꯝꯊꯈꯣ ꯍꯥꯏꯕꯅꯤ꯫ ꯁꯦ, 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 ꯐꯝꯃꯦꯁꯦ꯫ ꯀꯔꯤꯅꯣ ꯍꯥꯏꯔꯛꯑꯣ꯫ ꯑꯅꯥꯕꯁꯦ ꯑꯔꯨꯕ ꯂꯥꯏꯅꯥ ꯑꯣꯏꯗꯧꯔꯤ꯫ ꯐꯒꯦꯗꯤ ꯉꯍꯥꯟꯅ ꯐꯕ ꯌꯥꯔꯕꯅꯤ꯫ ꯏꯐꯠ ꯐꯠꯇꯦ꯫ ꯑꯗꯨꯅ ꯁꯦꯜ ꯈꯔꯗꯤ ꯄꯨꯊꯣꯛꯈ꯭ꯔꯁꯤ꯫ ꯑꯦ, ꯉꯝꯂꯣꯏ, ꯉꯝꯂꯣꯏ꯫ ꯁꯦꯜ ꯄꯨꯊꯣꯛꯄ ꯀꯥꯗꯤꯅꯦ ꯑꯩ ꯁꯨꯡꯉꯝ ꯍꯦꯛ ꯉꯝꯃꯣꯏ꯫ ꯃꯁꯤꯗꯤ꯫ ꯅꯈꯣꯏ ꯅꯌꯥꯝꯕꯗꯣ ꯄꯨꯊꯣꯛꯄ꯭ꯔꯣ? ꯍꯥ? ꯄꯨꯊꯣꯛꯄ꯭ꯔꯥꯕ? ꯅꯪꯕꯨ ꯈꯧꯖꯦꯡꯗ ꯍꯨꯜꯂꯤꯕ ꯃꯤꯍꯨꯟꯗꯣ ꯈꯣꯏꯗꯧ ꯃꯈꯥꯗ, ꯈꯣꯏꯗꯧ ꯃꯈꯥꯗ ꯑꯃꯨꯛꯇ ꯏꯟꯊꯈꯣ ꯍꯥꯏꯕꯅꯤ꯫ ꯑꯩꯒꯤ ꯆꯦꯟꯈꯠꯈ꯭ꯔꯕ ꯃꯤꯍꯨꯟꯁꯤꯗꯤ ꯄꯥꯛ ꯐꯥꯊꯕ ꯌꯥꯔꯣꯏꯌꯦ꯫ ꯑꯁ, ꯀꯔꯝ ꯍꯥꯏ ꯉꯥꯡꯅꯅꯤ ꯃꯁꯤ ꯅꯨꯄꯤꯁꯤꯗꯤ? ꯃꯥꯏꯕ ꯀꯧꯔꯨꯈꯤꯗ꯭ꯔꯥ ꯑꯩꯕꯣ? ꯀꯅꯥꯏ ꯃꯥꯏꯕ? ꯀꯩꯗꯧꯕꯒꯤ ꯃꯥꯏꯕ? ꯑꯣ, ꯅꯪꯒꯤ ꯃꯤꯍꯨꯟꯗꯣ ꯐꯥꯊꯅꯕ꯫ ꯑꯩꯒꯤ ꯃꯤꯍꯨꯟꯁꯤꯗꯤꯅꯦ, ꯅꯪꯅ ꯐꯥꯊꯒꯗꯕ꯫ ꯍꯥ? ꯑꯩꯅ? ꯁꯦ, ꯍꯦ ꯅꯨꯄꯥ, ꯉꯥꯏꯈꯣ, ꯑꯩ ꯋꯥ ꯍꯥꯏꯒꯦ꯫ ꯑꯩꯅ ꯌꯥꯅꯤꯡꯕ ꯋꯥ ꯉꯥꯡꯂꯛꯂꯕ ꯃꯤꯍꯨꯟ ꯑꯗꯨꯝ ꯀꯨꯝꯊꯖꯈ꯭ꯔꯦ ꯃꯁꯥꯅ꯫ ꯁꯦ, ꯁꯦ, ꯉꯥꯏꯈꯣꯁꯦ꯫ ꯅꯈꯣꯏ ꯅꯌꯥꯝꯕꯁꯦ ꯄꯨꯊꯣꯛꯄ꯭ꯔꯥꯕ? ꯍꯥ? ꯅꯈꯣꯏ ꯅꯌꯥꯝꯕꯁꯦ ꯄꯨꯊꯣꯛꯄ꯭ꯔꯥꯕ? ꯑꯃꯨꯛ ꯍꯧꯔꯦ ꯑꯗꯣ꯫ ꯑꯗꯨꯝꯅ ꯍꯥꯏꯅꯨ ꯍꯥꯏꯕꯅꯤ ꯅꯪꯕꯣ꯫ ꯑꯩꯒꯤ ꯏꯌꯥꯝꯕꯗꯣ ꯐꯔꯁꯨ ꯐꯠꯇ꯭ꯔꯁꯨ ꯅꯪꯒꯤꯗꯤ ꯅꯇꯩꯅꯤꯅꯦ, ꯅꯇꯩ꯫ ꯅꯇꯩ ꯏꯕꯨꯡꯉꯣ ꯍꯥꯏꯌꯨꯅꯦ꯫ ꯑꯦ, ꯗꯔꯀꯥꯔ ꯇꯥꯗꯦ꯫ ꯑꯩ ꯋꯥ ꯍꯥꯏꯒꯦ, ꯅꯪ ꯃꯨꯟꯅ ꯇꯥꯎ꯫ ꯊꯥꯏꯕꯦꯝꯃ, ꯅꯪ ꯅꯨꯄꯤꯅꯤꯀꯣ? ꯃꯥꯅꯦ, ꯑꯩ ꯅꯨꯄꯤꯅꯦ꯫ ꯑꯩ ꯅꯨꯄꯤ ꯅꯠꯇꯦ ꯍꯥꯏꯔꯛꯄ ꯃꯤ ꯌꯥꯎꯕ꯭ꯔꯣ? ꯌꯥꯎꯗꯦ, ꯌꯥꯎꯗꯦ꯫ ꯍꯥꯏꯔꯣꯁꯦ, ꯍꯥꯏꯔꯣ, ꯍꯥꯏꯗꯣ ꯀꯣꯛ ꯍꯥꯏꯔꯣꯁꯦ꯫ ꯁꯤꯅꯤꯁꯦ꯫ ꯃꯈꯣꯏꯅ ꯄꯨꯊꯣꯛꯑꯕ ꯈꯔ ꯄꯨꯊꯣꯛꯀꯅꯤ꯫ ꯄꯨꯊꯣꯛꯇ꯭ꯔꯕ ꯇꯣꯛꯑꯦ꯫ ꯅꯪ ꯅꯊꯟꯇꯒꯤ ꯅꯄꯥꯗꯤ ꯅꯠꯇꯦꯗꯅ, ꯃꯈꯣꯏꯒꯤꯁꯨ ꯃꯄꯥꯅꯤ꯫ ꯉꯥꯏꯈꯣ, ꯅꯈꯣꯏꯒꯤ ꯅꯆꯦ ꯊꯣꯠꯅ ꯆꯤꯡꯖꯪꯕꯤ ꯑꯃ ꯂꯩꯗꯥꯏꯅꯦ? ꯊꯥꯏꯕꯦꯝꯃ꯫ ꯃꯥꯅ ꯑꯌꯥꯝꯕ ꯍꯣꯠꯅꯩ ꯍꯥꯏꯗꯥꯏꯅꯦ? ꯀꯌꯥꯝ ꯆꯪꯈ꯭ꯔꯒꯦ? ꯍꯤꯁꯥꯞ ꯄꯥꯎ ꯍꯥꯏꯌꯨ꯫ ꯑꯗꯨꯒꯅꯦ, ꯅꯪꯗꯤ ꯑꯇꯣꯝꯕꯅꯤ, ꯈꯔ ꯇꯥꯅ ꯄꯨꯊꯣꯛꯀꯦ ꯍꯥꯏꯌꯨ꯫ ꯑꯄꯪ! ꯑꯩꯅ ꯑꯇꯣꯟꯕ ꯑꯣꯏꯕꯒꯤ ꯈꯔ ꯇꯥꯒꯗꯕ꯫ ꯃꯈꯣꯏꯗꯒꯤ ꯁꯦꯜ ꯂꯩꯒ ꯍꯥꯏꯗꯨꯅ ꯍꯦꯟꯅ ꯄꯨꯊꯣꯛꯄꯁꯨ ꯌꯥꯗꯕꯒꯤ ꯋꯥꯅꯤ꯫ ꯌꯥꯗꯦ, ꯌꯥꯗꯦ, ꯌꯥꯗꯦ꯫ ꯁꯦ, ꯆꯪꯉꯨ ꯆꯠꯂꯣ꯫ ꯆꯪꯉꯨꯈꯤ, ꯀꯩꯝꯇ ꯆꯪꯉꯨ ꯍꯥꯏꯕ꯫ ꯍꯦ ꯅꯨꯄꯥ, ꯉꯥꯏꯈꯣ꯫ ꯑꯩꯅ ꯍꯥꯏꯈꯤꯕꯗꯣ ꯅꯪ ꯋꯥꯈꯜ ꯇꯥꯎꯀꯣ꯫ ꯑꯩ ꯇꯥꯏꯌꯦ, ꯃꯁꯤꯅ ꯀꯔꯤꯅꯣ? ꯆꯠꯂꯣ, ꯆꯠꯂꯣ, ꯆꯠꯂꯣ꯫ ꯀꯔꯤꯅꯣ ꯏꯃꯥꯅ ꯍꯥꯏꯗꯨꯕꯣ? ꯑꯩꯕꯨ ꯀꯗꯥꯏꯗꯒꯤ ꯁꯦꯜꯅꯣ ꯍꯥꯏꯕ? ꯅꯠꯇꯦ, ꯑꯩꯕꯨ ꯊꯕꯛ ꯇꯧꯕ꯭ꯔꯣ? ꯅꯈꯣꯏꯅ ꯑꯩꯕꯨ ꯃꯤ ꯑꯣꯏꯅꯅꯕ ꯁꯦꯝꯕꯤꯔꯛꯄ꯭ꯔꯥ ꯍꯥꯏꯕ? ꯅꯣꯡꯃꯒꯤ ꯑꯐꯪ ꯑꯐꯪꯕ ꯍꯥꯇꯦ ꯍꯥꯇꯦ ꯁꯨꯔꯒ ꯆꯥꯕ, ꯐꯪꯗ꯭ꯔꯒ ꯇꯣꯛꯄ ꯄꯨꯟꯁꯤꯁꯤ꯫ ꯑꯩꯒꯤꯅꯤ ꯍꯥꯏꯕ ꯀꯔꯤꯝ ꯈꯟꯕꯤꯗꯦ ꯍꯥꯏꯕ꯫ ꯑꯁ, ꯑꯁ, ꯀꯩꯗꯧꯔꯒꯦ? ꯑꯌꯨꯛꯁꯤꯗ ꯀꯕꯣꯛ ꯄꯣꯛꯇꯨꯅ ꯆꯪꯉꯛꯏꯗꯨꯅ? ꯍꯣ꯫ ꯄꯨꯡ 7-8 ꯇꯥꯔꯒ ꯌꯥꯍꯧꯔꯛꯄꯤ ꯅꯪꯅꯗꯤ ꯀꯗꯥꯏꯗ ꯀꯔꯤ ꯈꯪꯂꯗꯒꯦ? ꯑꯁ, ꯑꯩꯒꯤ ꯌꯥꯍꯧ ꯊꯦꯡꯕꯒ ꯅꯪꯒꯤ ꯆꯤꯟ ꯀꯕꯣꯛ ꯄꯣꯛꯄꯗꯨꯒꯅꯦ ꯃꯔꯤ ꯂꯩꯅꯗꯦ꯫ ꯑꯣ, ꯉꯟꯅ ꯍꯧꯔꯕꯗꯤꯅꯦ, ꯄꯨꯝꯅꯃꯛ ꯂꯣꯏꯅ ꯇꯥꯒꯗꯕ, ꯎꯍꯧꯒꯗꯕꯅꯤ ꯍꯥꯏꯕ꯫ ꯑꯗꯨ ꯑꯣꯏꯔꯗꯤ ꯌꯥꯍꯧ ꯊꯦꯡꯅꯤꯡꯉꯦ ꯊꯦꯡꯅꯤ, ꯉꯟꯅꯤꯡꯉꯦ ꯉꯟꯅꯤ, ꯀꯨꯁꯤ꯫ ꯀꯅꯥꯅ ꯀꯩꯗꯧꯖꯔꯅꯤꯒꯦ? ꯂꯩꯍꯥꯎ, ꯑꯣꯟꯊꯣꯛꯄꯅꯤꯗꯀꯣ ꯅꯪꯁꯦ꯫ ꯅꯃꯤꯡꯒ ꯅꯁꯛꯀ ꯑꯣꯟꯊꯣꯛꯅ ꯆꯥꯟꯅꯗꯦꯗ꯫ ꯅꯃꯤꯡꯅ ꯃꯔꯣꯜ ꯑꯃ ꯅꯨꯡꯁꯤꯔꯤꯕ, ꯅꯋꯥꯍꯩ ꯈꯣꯟꯐꯝꯅ ꯑꯣꯟꯊꯣꯛꯅ ꯅꯝꯊꯤꯔꯤꯕ꯫ ꯅꯪꯁꯤꯕꯨ ꯀꯔꯝꯕ ꯃꯈꯜꯒꯤ ꯅꯨꯄꯤꯅꯣꯅꯦ? ꯀꯔꯤꯑꯕ? ꯑꯩꯁꯤꯕꯨ ꯀꯔꯝꯕ ꯃꯈꯜꯒꯤ ꯅꯨꯄꯤꯅꯣꯕ? ꯅꯪꯗꯤ ꯀꯔꯝꯕ ꯃꯈꯜꯒꯤ ꯅꯨꯄꯥꯅꯣ? ꯅꯕꯦꯝꯃ ꯑꯩ ꯂꯩꯕꯗꯒꯤꯅꯦ ꯅꯣꯡꯁꯥ ꯁꯣꯔꯗꯣ ꯍꯣꯟꯕ ꯐꯪꯂꯤꯕꯅꯦ꯫ ꯀꯅꯥꯅ ꯅꯪꯒꯤ ꯁꯤꯔꯕ ꯃꯇꯝꯗ ꯃꯇꯦꯡ ꯄꯥꯡꯒꯦ? ꯈꯨꯝꯃꯨ, ꯈꯨꯝꯃꯨ, ꯅꯆꯤꯟꯗꯣ ꯈꯨꯝꯃꯨꯅꯦ꯫ ꯑꯩꯅ ꯏꯄꯥꯝꯂꯣꯝꯗꯒꯤ ꯍꯣꯟ ꯍꯣꯟꯗꯨꯅ ꯄꯨꯔꯛꯂꯒ ꯆꯥꯕ ꯅꯠꯇ꯭ꯔꯣ? ꯅꯪꯒꯤ ꯅꯃꯥꯏ ꯉꯥꯛꯄ ꯅꯠꯇ꯭ꯔꯣ? ꯑꯗꯨꯒ ꯏꯁ, ꯏꯁ, ꯈꯪꯁꯤꯟꯅꯗꯕꯒ ꯁꯥꯔꯗꯅ꯫ ꯑꯗꯨꯗꯤ ꯈꯔ ꯍꯦꯟꯃꯟꯗ꯭ꯔꯣ? ꯀꯔꯤ ꯍꯦꯟꯕ? ꯅꯪꯅ ꯀꯩꯊꯦꯜ ꯐꯝꯕꯤꯁꯤꯡꯗ ꯁꯦꯟ ꯁꯥꯟꯗꯣꯛꯏ, ꯁꯦꯟꯗꯣꯏ ꯈꯣꯝꯕ ꯆꯠꯂꯤ꯫ ꯆꯠꯂꯤ, ꯆꯠꯂꯤ, ꯆꯠꯂꯤ꯫ ꯑꯩꯁꯨ ꯆꯦꯛ ꯁꯨꯕ, ꯌꯨꯝ ꯁꯥꯕ ꯆꯠꯂꯤ꯫ ꯍꯟꯗꯛꯇꯕꯨ ꯍꯥꯏꯋꯦ ꯑꯅꯤꯃꯛ ꯕ꯭ꯂꯣꯀꯦꯠ ꯇꯧꯈꯤꯕꯗꯒꯤ ꯃꯆꯥꯛ ꯃꯊꯨꯝ ꯄꯨꯁꯤꯜꯂꯛꯇꯗꯅ ꯃꯇꯝ ꯈꯔ ꯑꯗꯨꯛ ꯂꯦꯞꯇꯨꯅ ꯂꯩꯕꯒꯤ ꯋꯥꯅꯤ꯫ ꯑꯩꯁꯨ ꯍꯣꯠꯅꯗꯕꯗꯤ ꯅꯠꯇꯦꯗꯅ꯫ ꯑꯗꯨ ꯀꯩꯗꯧꯔꯒꯦ? ꯅꯠꯇꯦ, ꯑꯗꯨ ꯀꯩꯗꯧꯔꯒꯦꯕ? ꯍꯦ, ꯅꯨꯄꯥ, ꯅꯪ ꯑꯩꯉꯣꯟꯗꯅꯦ ꯁꯥꯎꯍꯜꯂꯛꯀꯅꯨꯀꯣ꯫ ꯀꯔꯤꯅꯣꯅꯦ ꯃꯁꯤꯒꯤ ꯅꯨꯄꯤꯁꯤꯕꯣ? ꯃꯤꯠꯀꯥꯁꯤ ꯃꯈꯨꯠꯁꯤꯅ ꯀꯣꯊꯣꯛꯀꯦ ꯇꯧꯏꯅꯦ꯫ ꯂꯝ ꯍꯦꯜꯂꯕꯗꯤꯅꯦ ꯀꯣꯠꯀꯗꯧꯔꯤꯕꯅꯤ꯫ ꯏꯁ, ꯀꯤꯖꯔꯦꯗ꯫ ꯍꯩꯁ, ꯑꯗꯨꯗꯤ ꯃꯤꯠ ꯇꯥꯡꯗꯧ ꯁꯔꯨꯛꯄꯨꯗꯤ ꯂꯝꯒ ꯑꯝꯇ ꯍꯦꯟꯖꯔꯔꯣꯏ꯫ ꯆꯠꯂꯍꯦ꯫ ꯍꯦ, ꯃꯗꯨ ꯈꯪꯅ ꯆꯠꯂꯨ꯫ ꯍꯩ, ꯅꯪ ꯅꯨꯄꯤꯅꯤ, ꯚꯥꯞ ꯇꯥꯎ꯫ ꯅꯨꯄꯤꯅꯅꯦ ꯂꯩꯈꯠꯄꯁꯦ꯫ ꯀꯩꯗꯧꯔꯕ, ꯀꯩꯗꯧꯔꯕ? ꯅꯨꯄꯤꯅ ꯂꯩꯈꯠꯄꯁꯦ, ꯂꯩꯈꯠꯄꯒꯤ ꯃꯔꯩꯗꯨꯅ ꯍꯧꯗꯠꯂꯛꯄ ꯃꯇꯝꯗꯅꯦ, ꯌꯥꯝ ꯐꯤꯕꯝ ꯇꯥꯗꯕꯅꯤ꯫ ꯌꯥꯔꯁꯤ, ꯌꯥꯔꯁꯤ, ꯇꯣꯛꯑꯣ꯫ ꯉꯥꯏꯈꯣ꯫ ꯑꯌꯨꯛꯁꯤꯗ ꯀꯅꯥꯒꯅꯣ ꯅꯪꯅ ꯉꯥꯡꯅꯔꯤꯗꯨꯕꯣ? ꯀꯔꯤ ꯍꯥꯏꯔꯛꯏꯅꯣ? ꯑꯩꯕꯨꯔꯣ, ꯀꯅꯥꯒꯅꯣꯕ? ꯀꯅꯥꯒ ꯑꯣꯏꯔꯨꯅꯤ? ꯑꯩꯈꯣꯏ ꯏꯃꯥꯒꯅꯤꯗꯅ꯫ ꯀꯔꯤ ꯍꯥꯏꯕ ꯃꯣꯏꯅ? ꯄꯥꯕꯒꯤ ꯑꯅꯥꯕꯒꯤ ꯁꯦꯜ ꯈꯔ ꯄꯨꯊꯣꯛꯎꯁꯤꯅꯤ꯫ ꯅꯈꯣꯏ ꯅꯅꯥꯎ ꯅꯨꯄꯥ ꯅꯨꯄꯤ ꯃꯋꯥ ꯆꯠꯄꯁꯤꯗꯤ ꯍꯥꯏꯗ ꯖꯥꯠꯂꯣ? ꯃꯉꯣꯟꯗꯁꯨ ꯍꯥꯏꯔꯝꯒꯅꯤ ꯀꯩꯅꯣ꯫ ꯍꯥꯏꯒꯗꯕꯅꯤ꯫ ꯍꯥꯏꯗ꯭ꯔꯗꯤꯅꯦ, ꯅꯊꯟꯇ ꯄꯨꯊꯣꯛꯄ ꯀꯥꯇꯤ ꯌꯥꯔꯣꯏ꯫ ꯅꯪꯒꯤ ꯅꯅꯥꯎ ꯅꯨꯄꯥꯁꯤꯅꯕꯨ ꯄꯨꯊꯣꯛꯑꯝꯒꯗ꯭ꯔꯣ? ꯑꯁ, ꯊꯥꯖꯗꯦ, ꯊꯥꯖꯗꯦ꯫ ꯃꯥꯒꯤ ꯅꯨꯄꯤꯒꯤ ꯈꯨꯗꯣꯝꯕꯤꯗ ꯎꯪꯗꯨꯅ ꯂꯩꯕꯅꯤꯅꯅꯦ, ꯅꯨꯄꯤꯅ ꯌꯥꯗ꯭ꯔꯕꯗꯤ ꯌꯥꯔꯝꯃꯣꯏꯗ꯫ ꯑꯁ, ꯈꯤꯠꯇꯣꯍꯦ ꯅꯪꯁꯨ꯫ ꯑꯩꯁꯨ ꯅꯪꯅ ꯌꯥꯗ꯭ꯔꯗꯤ ꯄꯨꯊꯣꯛꯂꯣꯏꯗꯣꯔꯤꯕꯁꯤꯗꯤ꯫ ꯏꯁ, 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 ꯏꯁ꯫ ꯆꯞ ꯃꯥꯟꯅꯔꯦꯗꯅ, ꯗ꯭ꯔꯣ ꯆꯠꯂꯦꯕ꯫ ꯂꯩꯇꯦ, ꯂꯩꯇꯦ꯫ ꯂꯩꯇꯦꯀꯣ, ꯑꯩꯉꯣꯟꯗꯅꯦ ꯁꯦꯜ ꯑꯃꯠꯇ ꯂꯩꯇꯦ꯫ ꯑꯁꯣꯝꯗꯁꯨ ꯑꯩꯈꯣꯏ ꯄꯥꯕꯨꯡꯗꯣ ꯌꯥꯝ ꯀꯟꯅ ꯅꯥꯔꯤ꯫ ꯅꯍꯥꯟꯈꯩ ꯇꯥꯗꯦꯅ꯫ ꯀꯃꯥꯏ ꯇꯧꯔꯤꯖꯥꯠꯅꯣ? ꯅꯪꯗꯤ ꯀꯥꯏꯗꯩ ꯇꯥꯅꯤꯒꯦ? ꯇꯥꯗ꯭ꯔꯁꯨ ꯅꯥꯔꯤ꯫ ꯂꯣꯏꯔꯦ꯫ ꯅꯪꯉꯣꯟꯗ ꯇꯝꯃꯨꯗꯨꯅ ꯀꯩꯗꯧꯅꯗꯒꯦ? ꯑꯣ, ꯍꯧꯖꯤꯛꯅꯦ ꯒꯨꯋꯥꯍꯥꯇꯤꯗ ꯄꯨꯅꯦ ꯑꯗꯨꯅꯅꯦ ꯌꯥꯝ ꯀꯟꯅ ꯍꯣꯠꯅꯔꯤ꯫ ꯑꯗꯨꯒꯤ 10,000ꯗ ꯑꯣꯏꯔꯕꯁꯨ ꯊꯤꯜꯂꯨꯗ꯭ꯔꯕꯗꯤ ꯏꯄ꯭ꯋꯥꯁꯤꯡ ꯑꯗꯨꯅ ꯀꯔꯤ ꯈꯟꯈꯤꯅꯤ? ꯑꯣ, ꯑꯗꯨꯗꯤ ꯍꯟꯗꯛꯀꯤ ꯃꯇꯥꯡꯁꯤ ꯑꯅꯥꯕꯁꯦ ꯐꯪꯖꯤꯟꯅꯔꯛꯄꯒꯤ ꯋꯥꯅꯤꯅꯦ꯫ ꯑꯗꯨꯗꯤ ꯄꯥꯕꯨꯡꯒꯤꯗꯨꯅ ꯈꯔ ꯍꯦꯟꯅ ꯂꯨꯏꯀꯣ, ꯅꯠꯇ꯭ꯔꯣ? ꯂꯨꯗꯗꯤ ꯀꯩꯅꯣ? ꯅꯪꯒꯤ ꯅꯄꯥꯒ ꯑꯩꯒꯤ ꯏꯄꯥꯒ ꯃꯥꯟꯅꯕ ꯌꯥꯕ꯭ꯔꯣ? ꯑꯦ, ꯅꯪꯁꯨ ꯅꯪꯒꯤ ꯅꯄꯥ ꯀꯥꯏꯗꯨꯗꯤ ꯈꯔ ꯐꯖꯗꯦꯗꯅ, ꯈꯪꯗꯅ ꯂꯩꯔꯕꯗꯨꯃꯛꯇꯗ꯫ ꯅꯪꯒꯤ ꯅꯄꯥꯅ ꯅꯄꯥ, ꯑꯩꯒꯤ ꯏꯄꯥꯅ ꯏꯄꯥ꯫ ꯅꯠꯇꯦ, ꯅꯪꯒꯤ ꯀꯔꯤꯕꯨ ꯇꯧꯕꯤꯒꯦꯕ? ꯃꯤ ꯑꯃ ꯑꯣꯏꯅꯅꯕ ꯁꯤꯟꯕꯤꯕ꯭ꯔꯥꯕ? ꯌꯥꯔꯦ, ꯀꯩꯗꯧꯔꯒꯦ? ꯁꯦꯝꯕꯤꯗ꯭ꯔꯁꯨ ꯏꯄꯥꯅꯤ, ꯍꯨꯟꯗꯣꯛꯎ ꯌꯥꯕ꯭ꯔꯣ? ꯍꯧꯖꯤꯛ ꯑꯩꯉꯣꯟꯗꯗꯤꯅꯦ ꯁꯦꯜ ꯑꯃꯠꯇ ꯂꯩꯇꯦ꯫ ꯑꯁꯪꯕ ꯍꯤꯁꯥꯞ ꯄꯥꯎ꯫ ꯃꯇꯥꯡ ꯆꯥꯅ ꯍꯟꯖꯤꯜꯂꯛꯀꯅꯤ ꯍꯥꯏꯌꯨ꯫ ꯃꯈꯣꯏ ꯀꯌꯥ ꯀꯌꯥ ꯄꯨꯊꯣꯛꯅꯔꯒꯦꯗꯣ ꯃꯨꯟꯅ ꯍꯪꯂꯛꯑꯣ꯫ ꯐꯅꯤ, ꯐꯅꯤ꯫ ꯃꯁꯤꯒꯤ ꯅꯨꯄꯤꯁꯤꯗꯤꯕ, ꯍꯨꯏ ꯃꯃꯩ ꯇꯤꯡꯊꯣꯛꯍꯟꯕꯒ ꯆꯞ ꯃꯥꯟꯅꯗꯧꯔꯤ꯫ ꯆꯥꯛꯀ ꯊꯣꯡꯂꯒ ꯆꯥꯖꯍꯧꯀꯣ꯫ ꯑꯩꯗꯤ ꯉꯁꯤ ꯌꯨꯝ ꯆꯠꯇꯕ ꯌꯥꯗꯦ꯫ ꯑꯣ, ꯀꯗꯥꯏꯗꯅꯣ ꯑꯃꯨꯛ ꯆꯠꯂꯤꯗꯨꯅ? ꯑꯣ, ꯍꯣꯇꯦꯜꯗ ꯇꯜꯂ ꯆꯥꯔ ꯈꯤꯇ ꯌꯣꯜꯂꯨꯈꯤꯒꯦ꯫ ꯊꯕꯛ ꯏꯪꯈꯥꯡꯒꯅꯦ ꯂꯣꯏꯁꯤꯟꯕꯤꯔꯝꯃꯨꯀꯣ꯫ ꯀꯔꯤꯅꯣ ꯗꯣꯟꯖꯥꯎ ꯑꯩꯅ ꯇꯧꯔꯤꯕꯁꯤꯕꯨ? ꯃꯁꯤꯕꯨ ꯅꯨꯄꯤꯅ ꯉꯝꯕ ꯍꯥꯏꯗꯨꯔꯥ? ꯅꯠꯇꯦ꯫ ꯅꯨꯄꯤꯅ ꯉꯝꯕꯒꯤ ꯋꯥ ꯅꯠꯇꯦꯗ꯫ ꯅꯨꯄꯤꯅ ꯍꯥꯏꯕ ꯏꯟꯕꯤꯕꯒꯤ ꯋꯥꯅꯤ꯫ ꯃꯥꯕꯨ ꯑꯩꯅ ꯊꯥꯊꯥꯗ ꯂꯧꯔꯛꯈꯤꯕꯗꯧꯅ꯫ ꯅꯈꯣꯏꯅ ꯈꯜꯂꯤꯕꯁꯦ ꯀꯔꯤꯅꯣ, ꯏꯄ꯭ꯋꯥꯁꯥ? ꯁꯦꯡꯅ ꯑꯃꯨꯛꯇ ꯍꯥꯏꯌꯨ꯫ ꯅꯈꯣꯏꯕꯨ ꯏꯄꯥ ꯏꯃꯥꯒꯤ ꯅꯨꯡꯁꯤꯕꯒ ꯃꯆꯦꯠ ꯑꯃꯠꯇ ꯐꯥꯎꯗ꯭ꯔꯕꯔꯥ? ꯀꯔꯤꯅꯣ ꯏꯆꯦ? ꯏꯆꯦꯅ ꯍꯥꯏꯅꯤꯡꯂꯤꯕꯗꯣ ꯑꯃꯨꯛ ꯀꯣꯏꯊꯣꯛꯇ꯭ꯔꯁꯨ ꯍꯦꯛꯇ ꯍꯥꯏꯌꯨ, ꯀꯩꯗꯧꯒꯦ? ꯍꯧꯖꯤꯛ ꯄꯥꯕ ꯑꯔꯨꯕ ꯂꯥꯏꯅꯥ ꯑꯃꯅ ꯅꯥꯗꯨꯅ ꯍꯣꯁꯄꯤꯇꯥꯜꯗ ꯐꯝꯁꯦꯟꯅꯔꯤ ꯍꯥꯏꯕꯁꯦ ꯈꯪꯉꯕ ꯅꯠꯇ꯭ꯔꯣ? ꯈꯪꯉꯤ ꯀꯩꯅꯣ꯫ ꯑꯣ, ꯈꯪꯉꯤ ꯍꯥꯏꯕ꯫ ꯏꯕꯣꯇꯣꯝꯕ, ꯅꯪꯗꯤ? ꯈꯪꯉꯤ, ꯀꯩꯗꯧꯔꯒꯦ ꯏꯆꯦ? ꯄꯥꯕꯅ ꯍꯧꯖꯤꯛ ꯅꯥꯔꯤꯕꯁꯦ ꯂꯪꯁ ꯀꯦꯟꯁꯔꯅꯤ, ꯑꯦꯗꯚꯥꯟꯁ ꯁ꯭ꯇꯦꯖꯅꯤ꯫ ꯐꯒꯠꯂꯛꯀꯅꯤ ꯍꯥꯏꯕꯒꯤ ꯑꯁꯥ ꯎꯗ꯭ꯔꯕꯁꯨ, ꯂꯥꯌꯦꯡꯗꯅ ꯁꯨꯝ ꯍꯨꯟꯗꯣꯛꯇꯨꯅ ꯊꯝꯕꯗꯤ ꯌꯥꯕ ꯅꯠꯇꯦꯗꯣ꯫ ꯃꯁꯤꯗ ꯏꯃꯥ ꯃꯊꯟꯇꯅ ꯑꯅꯥꯕꯒꯤ ꯁꯦꯕꯥꯕꯨ ꯍꯣꯠꯅꯒꯗ꯭ꯔꯥ, ꯍꯤꯗꯥꯛ ꯂꯥꯡꯊꯛꯀꯤꯕꯨ ꯆꯦꯟꯒꯗ꯭ꯔꯥ, ꯃꯅꯤꯡ ꯃꯃꯥꯡ ꯆꯤꯡꯗꯨꯅ ꯂꯩꯔꯤꯕꯁꯦ ꯅꯈꯣꯏ ꯀꯔꯤꯃꯠꯇ ꯈꯟꯗ꯭ꯔꯕ꯭ꯔꯥ ꯍꯥꯏꯕ? ꯅꯈꯣꯏꯒꯤ ꯅꯊꯃꯣꯏꯁꯤꯡꯗꯣ ꯉꯝꯗꯤ ꯉꯝꯃꯤꯗꯀꯣ, ꯏꯄ꯭ꯋꯥꯁꯥ꯫ ꯏꯆꯦ, ꯏꯆꯦꯅ ꯍꯥꯏꯔꯤꯗꯣ ꯑꯩꯈꯣꯏꯁꯨ ꯈꯪꯗꯕ ꯅꯠꯇꯦ꯫ ꯑꯩꯈꯣꯏꯁꯨ ꯄꯥꯕꯕꯨ ꯅꯨꯡꯁꯤꯗꯕ ꯅꯠꯇꯦꯅꯦ, ꯏꯆꯦ꯫ ꯑꯗꯨꯗ ꯊꯕꯛ ꯁꯨꯕ ꯆꯠꯄꯁꯤꯗꯅꯦ, ꯁꯪꯗꯕꯒꯤ ꯋꯥꯅꯤ꯫ ꯑꯆꯧꯕ꯫ ꯌꯦꯡꯉꯨ, ꯁꯣꯝꯗꯗꯤ ꯏꯃꯨꯡꯗꯗꯤ ꯑꯋꯥꯠꯄꯒꯤ ꯑꯋꯥꯠꯄ ꯉꯥꯛꯇ꯫ ꯑꯩ ꯀꯔꯤ ꯍꯥꯏꯒꯗꯕꯅꯣ ꯍꯥꯏꯐꯝ ꯈꯪꯗꯦꯗ, ꯏꯆꯦ꯫ ꯑꯁꯦꯡꯕꯅꯤ, ꯏꯆꯦ꯫ ꯑꯩꯈꯣꯏ ꯇꯥꯗꯅ ꯍꯥꯏꯔꯤꯕꯁꯦ ꯑꯆꯨꯝꯕ꯫ ꯏꯕꯣꯇꯣꯝꯕ꯫ ꯃꯤꯒꯤ ꯊꯕꯛ ꯁꯨꯕ ꯆꯠꯄꯁꯤꯗ ꯁꯪꯗꯕꯅꯤ, ꯏꯆꯦ꯫ ꯆꯠꯇ꯭ꯔꯦ꯫ ꯁꯣꯝꯗꯗꯤ ꯂꯩꯔꯪ ꯃꯩ ꯃꯨꯠꯄꯒꯤ ꯐꯤꯕꯝ ꯍꯦꯛꯇ ꯂꯩꯕ꯫ ꯃꯤꯒꯤ ꯃꯃꯥꯡꯗ ꯃꯃꯥ ꯃꯄꯥ ꯅꯨꯡꯁꯤꯗꯕ, ꯀꯔꯤꯝꯇ ꯈꯪꯗꯕ ꯇꯥꯕꯅꯤꯅꯦ, ꯏꯆꯦ꯫ ꯑꯩ ꯄꯨꯝꯅꯃꯛ ꯈꯪꯉꯤꯅꯦ꯫ ꯅꯈꯣꯏꯗ ꯁꯦꯟ ꯄꯨꯊꯣꯛꯎ ꯍꯥꯏꯕꯗꯤ ꯅꯠꯇꯦꯗꯅ꯫ ꯑꯗꯨꯕꯨ ꯑꯅꯥꯕꯒꯤ ꯁꯦꯕꯥ ꯂꯪꯕ, ꯑꯋꯥꯠ ꯑꯄꯥ ꯈꯔ ꯃꯦꯟꯈꯠꯄ ꯐꯥꯎꯕꯗꯤ ꯌꯥꯏꯗꯅ꯫ ꯀꯝꯗꯧꯔꯤ, ꯀꯔꯤ ꯐꯤꯕꯝꯗ ꯂꯩꯔꯤ ꯍꯥꯏꯕꯁꯦ ꯁꯦꯟꯅꯗꯕ ꯌꯥꯗꯕꯅꯤꯅꯦ, ꯏꯕꯨꯡꯉꯣ꯫ ꯅꯈꯣꯏ ꯑꯅꯤ ꯂꯩꯅ ꯂꯩꯅ ꯏꯃꯥ ꯃꯊꯟꯇꯅ ꯑꯇꯇꯥꯏ ꯑꯣꯏꯅ ꯏꯟꯊꯣꯛꯇꯨꯅ ꯊꯝꯕ ꯍꯥꯏꯕꯁꯤꯕꯨ ꯆꯨꯝꯕ꯭ꯔꯥ ꯍꯥꯏꯕ? ꯐꯔꯦꯁꯦ, ꯏꯆꯦ꯫ ꯑꯃꯁꯨ ꯑꯃꯁꯨ ꯋꯥ ꯌꯥꯝꯅꯗꯕꯤꯗ ꯍꯣꯁꯄꯤꯇꯥꯜꯗ ꯂꯩꯕ ꯑꯅꯥꯕꯒꯤ ꯁꯦꯕꯥ ꯇꯧꯕꯁꯦ ꯃꯆꯥ ꯑꯩꯈꯣꯏ ꯑꯍꯨꯝꯅ ꯇꯧꯐꯝ ꯊꯣꯛꯄꯅꯤ꯫ ꯑꯃꯈꯛꯇꯅ ꯇꯧꯔꯦ, ꯃꯥꯗꯅ ꯇꯧꯏ ꯍꯥꯏꯗꯅ ꯋꯥ ꯌꯥꯝꯅꯗꯧ ꯁꯔꯨꯛꯄꯨꯗꯤꯅꯦ, ꯄꯥꯂꯤ ꯑꯣꯏꯅ ꯅꯥꯏꯅꯔꯁꯤ꯫ ꯀꯔꯤ ꯍꯥꯏꯕ? ꯅꯣꯡꯃ ꯅꯣꯡꯃꯒꯤꯔ, ꯅꯤꯅꯤ ꯅꯤꯅꯤꯒꯤꯔ, ꯑꯩꯈꯣꯏ ꯑꯍꯨꯝ ꯔꯨꯇꯤꯟ ꯑꯃ ꯁꯦꯝꯗꯣꯛꯂꯒꯅꯦ, ꯆꯠꯅꯔꯁꯤ꯫ ꯏꯆꯦꯒꯤ ꯑꯆꯧꯕ, ꯑꯅꯥꯕꯒꯤ ꯐꯤꯕꯝꯅ ꯁꯤ ꯌꯧꯔꯕꯁꯤꯗ ꯔꯨꯇꯤꯟ ꯑꯃ ꯁꯦꯝꯃꯒ ꯆꯠꯅꯁꯤ ꯍꯥꯏꯕ? ꯅꯈꯣꯏꯒꯤꯁꯤꯗꯤ ꯗꯟꯗꯤꯒꯤ ꯋꯥꯅꯤꯅꯦ꯫ ꯅꯊꯃꯣꯏꯁꯤꯡꯗꯨꯗ ꯃꯤꯅꯨꯡꯁꯤꯒꯤ ꯋꯥꯈꯜꯗꯤ ꯃꯆꯦꯠ ꯑꯃꯠꯇ ꯄꯣꯛꯇꯦ, ꯅꯠꯇ꯭ꯔꯥ? ꯏꯆꯦ! ꯐꯅ ꯌꯥꯝꯅ ꯑꯣꯛꯇꯦ, ꯌꯨ ꯊꯛꯏ, ꯉꯥꯎꯏ ꯍꯥꯏꯖꯔꯕꯁꯨ, ꯅꯈꯣꯏ ꯑꯩꯈꯣꯏꯒꯤꯗꯃꯛꯇꯗꯤ ꯌꯥꯝꯅ ꯋꯥꯖꯔꯛꯈꯤꯕ ꯏꯄꯥꯅꯤ, ꯑꯆꯧꯕ꯫ ꯑꯩꯈꯣꯏꯒꯤꯗꯃꯛꯇ ꯍꯦꯟꯗꯣꯛ ꯄꯥꯊꯣꯛꯅ ꯍꯣꯠꯅꯔꯛꯇ꯭ꯔꯕꯁꯨ, ꯂꯥꯏꯔꯤꯛ ꯂꯥꯏꯁꯨ ꯐꯥꯎꯕꯗꯤ ꯃꯇꯤꯛ ꯆꯥꯅ ꯇꯝꯍꯜꯂꯛꯏꯗꯅ꯫ ꯁꯦꯠꯄꯗ, ꯆꯥꯕꯗ ꯏꯃꯥꯟꯅꯕꯗꯒꯤ ꯇꯥꯍꯜꯂꯛꯄ ꯅꯠꯇꯦ꯫ ꯋꯥꯠꯂꯤꯕ ꯍꯥꯏꯕꯕꯨ ꯅꯈꯣꯏꯕꯨ ꯂꯩꯉꯥꯛꯀꯤ ꯇꯣꯂꯣꯞ ꯆꯥꯕ ꯊꯕꯛ ꯑꯃꯃꯝꯗꯤ ꯇꯧꯍꯜꯂꯝꯗꯦ꯫ ꯁꯤ ꯃꯉꯥꯏꯅꯦ, ꯅꯠꯇ꯭ꯔꯣ? ꯌꯥꯔꯦ ꯏꯆꯦ, ꯃꯊꯣꯡ ꯃꯔꯝ ꯈꯪꯗꯅꯅꯦ ꯄꯉꯥꯡꯗ ꯉꯥꯡꯁꯤꯜꯂꯛꯀꯅꯨ꯫ ꯃꯔꯝ ꯌꯥꯝ ꯂꯩꯈ꯭ꯔꯖꯥꯠꯅꯤ꯫ ꯃꯔꯝ ꯂꯩ ꯍꯥꯏꯕ? ꯀꯔꯤ ꯃꯔꯝ? ꯍꯥꯏꯌꯨꯅꯦ, ꯍꯥꯏꯌꯣ, ꯀꯔꯤ ꯃꯔꯝꯅꯣ ꯍꯥꯏꯌꯨ ꯍꯥꯏꯕ ꯏꯆꯦꯗ꯫ ꯍꯩ, ꯅꯈꯣꯏꯁꯤꯕꯨ ꯀꯅꯥ ꯀꯅꯥ ꯂꯩꯒꯦꯅꯦ ꯍꯩ? ꯍꯩ, ꯗꯣꯟꯖꯥꯎ! ꯏꯕꯣꯇꯣꯝꯕꯧ! ꯀꯅꯥ? ꯀꯅꯥ ꯑꯃꯠꯇ ꯂꯩꯇꯦ꯫ ꯃꯈꯥ ꯂꯩꯀꯥꯏꯒꯤ ꯃꯥꯃ ꯊꯥꯡꯅꯤꯅꯦ ꯇꯥ꯫ ꯃꯥꯃ꯫ ꯀꯥꯈꯠꯄꯤꯔꯣ, ꯀꯥꯈꯠꯄꯤꯔꯣ꯫ ꯌꯥꯔꯦ, ꯌꯥꯔꯦ, ꯁꯦ, ꯁꯦ, ꯌꯥꯔꯦ꯫ ꯁꯣꯝꯗ ꯐꯝꯕꯤꯌꯨ꯫ ꯌꯥꯔꯦ, ꯌꯥꯔꯦ꯫ ꯃꯥꯃ꯫ ꯏꯕꯦꯝꯃ꯫ ꯃꯥꯃꯅ ꯂꯦꯡꯕꯤꯔꯛꯄꯕꯨ ꯀꯔꯤ ꯊꯕꯛꯀꯤ? ꯑꯇꯩ ꯅꯠꯇꯦꯅꯦꯍꯦ ꯏꯕꯦꯝꯃ꯫ ꯅꯄꯥꯗꯨ ꯅꯥꯏ ꯍꯥꯏꯕꯗꯨ ꯑꯩꯗꯤ ꯉꯁꯥꯏꯗꯕꯨ ꯇꯥꯔꯤ꯫ ꯃꯗꯨꯁꯨ ꯇꯣꯝꯕꯤꯃꯆꯥꯒꯤ ꯍꯣꯇꯦꯜꯗ ꯇꯥꯔꯤꯕ꯫ ꯑꯍꯣꯏ, ꯃꯥꯃ꯫ ꯍꯩ, ꯍꯩ, ꯀꯌꯥꯝ ꯀꯟꯅ ꯉꯝꯗꯕꯅꯣꯅꯦ ꯏꯆꯥꯁꯥ ꯏꯃꯥꯛꯁꯥ? ꯀꯔꯤ ꯂꯥꯏꯅꯥꯅꯣ? ꯃꯗꯨꯝꯇꯪ ꯍꯪꯒꯦꯅ ꯆꯪꯉꯛꯄꯅꯤꯅꯦ ꯍꯩ꯫ ꯍꯣꯁꯄꯤꯇꯥꯜꯗ ꯂꯩꯔꯤꯌꯦ, ꯃꯥꯃ꯫ ꯗꯥꯛꯇꯔꯅꯕꯨꯗꯤ ꯇꯞꯅ ꯇꯞꯅ ꯐꯒꯠꯂꯛꯀꯅꯤ ꯍꯥꯏ꯫ ꯈꯪꯗ꯭ꯔꯦꯗ, ꯂꯥꯏꯕꯛ ꯌꯦꯡꯕ ꯍꯥꯏꯕꯗꯨꯅꯤ, ꯃꯥꯃ꯫ ꯍꯩ, ꯑꯗꯨꯕꯨ ꯀꯔꯤ ꯂꯥꯏꯅꯥꯅꯣꯅꯦ ꯅꯣꯏꯕꯣ? ꯃꯥꯃ, ꯃꯈꯣꯏ ꯍꯧꯖꯤꯛꯀꯥꯟꯒꯤ ꯍꯥꯏꯅꯕꯗꯨꯅꯤ꯫ ꯑꯃꯗꯨꯅꯤ, ꯃꯥꯃ꯫ ꯀꯔꯤꯅꯣ ꯍꯧꯖꯤꯛꯀꯥꯟꯒꯤ ꯍꯥꯏꯅꯕ ꯍꯥꯏꯗꯤ? ꯍꯩ, ꯅꯣꯏꯒꯤ ꯀꯦꯟꯁꯔ ꯍꯥꯏꯗꯨꯔꯅꯦ? ꯍꯣꯏ, ꯃꯥꯅꯦ, ꯃꯥꯃ꯫ ꯑꯣ, ꯑꯣꯟꯊꯣꯛꯏꯗ꯫ ꯇꯝꯕ ꯉꯝꯕ ꯅꯠꯇꯦꯅꯦ, ꯃꯇꯝꯒꯤ ꯂꯥꯏꯅꯥ ꯍꯥꯏꯁꯦꯀꯣ꯫ ꯉꯥꯏꯈꯣ, ꯉꯥꯏꯈꯣ꯫ ꯏꯕꯦꯝꯃ꯫ ꯃꯥꯃ꯫ ꯑꯥꯗ ꯍꯣꯁꯄꯤꯇꯥꯜꯗꯗꯤ ꯀꯅꯥ ꯀꯅꯥ ꯂꯩꯔꯤꯕ, ꯍꯥ? ꯏꯃꯥ ꯂꯩꯌꯦ, ꯃꯥꯃ꯫ ꯅꯃꯥ ꯃꯊꯟꯇ? ꯍꯣꯏ꯫ ꯍꯩ, ꯀꯔꯤꯅꯣꯅꯦ ꯅꯆꯥ ꯅꯣꯏꯕꯣ? ꯅꯃꯥ ꯃꯊꯟꯇ ꯉꯝꯕ ꯅꯠꯇꯦꯅꯦ꯫ ꯍꯣꯁꯄꯤꯇꯥꯜꯗ ꯂꯩꯕ ꯍꯥꯏꯕꯁꯤꯗꯤꯅꯦ, ꯆꯦꯟꯊꯣꯛꯀ ꯆꯦꯟꯁꯤꯟꯒ ꯊꯕꯛ ꯑꯣꯟꯊꯣꯛꯅ ꯌꯥꯝꯈ꯭ꯔ ꯄꯣꯠꯅꯤ ꯍꯥꯏ꯫ ꯍꯣꯏ, ꯃꯥ꯫ ꯁꯤ ꯄꯨꯔꯥ ꯌꯨꯝ ꯑꯃꯒ ꯄꯥꯟꯕ ꯆꯞ ꯃꯥꯟꯅꯔꯤꯕꯅꯤꯅꯦ꯫ ꯃꯥꯅꯤ, ꯃꯥꯅꯤ꯫ ꯑꯗꯨꯒꯅꯦ, ꯅꯈꯣꯏ ꯃꯌꯥꯝ ꯆꯪꯅ ꯍꯧ ꯍꯧ ꯇꯧꯅ ꯁꯦꯕꯥ ꯂꯋꯥꯗꯣ ꯋꯥꯠꯇꯅꯕ ꯍꯣꯠꯅꯧꯀꯣ꯫ ꯑꯣ꯫ ꯐꯅꯤ꯫ ꯏꯇꯥꯎꯅꯦ, ꯅꯄꯥꯗꯣ, ꯍꯣꯏ, ꯃꯥꯒꯤ ꯈꯔ ꯊꯛ ꯆꯥꯏ ꯍꯥꯏꯕꯒꯤ ꯋꯥꯗꯗꯤ ꯅꯣꯏꯒꯤ ꯋꯥꯠꯍꯟꯗꯅꯕꯗꯤ ꯀꯟꯅ ꯍꯣꯠꯅꯖꯕꯅꯤꯅꯦ ꯏꯅꯥꯎꯗꯣ꯫ ꯌꯦꯡꯉꯣꯏ, ꯀꯔꯤꯒꯨꯝꯕ ꯂꯩꯀꯥꯏꯒꯤ ꯊꯕꯛ ꯊꯧꯔꯝ ꯑꯃ ꯊꯣꯛꯄꯗ ꯑꯣꯟꯊꯣꯛꯅ ꯊꯋꯥꯏ ꯌꯥꯎꯖꯈ꯭ꯔꯕ ꯏꯅꯥꯎꯗꯣ ꯅꯨꯡꯁꯤꯕꯅꯤꯅꯦ ꯍꯩ꯫ ꯑꯃ꯫ ꯑꯗꯨꯗꯤ ꯅꯈꯣꯏ ꯅꯆꯤꯟ ꯅꯧꯄꯥ ꯀꯔꯤꯅꯣ ꯀꯔꯤꯅꯣ ꯇꯥꯟꯅꯔꯒ ꯅꯄꯥꯒꯤ ꯁꯦꯕꯥ ꯂꯪꯕ ꯑꯗꯣ ꯃꯅꯤꯡ ꯊꯨꯡꯍꯜꯂꯨꯀꯣ꯫ ꯐꯔꯦ, ꯐꯔꯦ, ꯑꯗꯨꯗꯤ ꯑꯩ ꯑꯃꯨꯛ ꯌꯧꯔꯦ, ꯑꯩ ꯌꯧꯔꯦ, ꯌꯧꯔꯦ, ꯌꯧꯔꯦ꯫ ꯐꯅꯤ, ꯃꯥꯃ꯫ ꯃꯥꯃ, ꯁꯨꯝ ꯂꯩꯖꯍꯧꯔꯦ꯫ ꯐꯔꯦ꯫ ꯄꯥꯕ꯫ ꯍꯥꯎ꯫ ꯁꯦ, ꯁꯣꯝꯗ ꯇꯞꯅ ꯆꯦꯞꯁꯦ꯫ ꯁꯪꯒꯣꯝ ꯈꯤꯇꯪ ꯊꯛꯁꯤꯔꯥ? ꯉꯁꯥꯏ ꯑꯌꯨꯛꯁꯨ ꯅꯤꯡꯊꯤ ꯅꯤꯡꯉꯥꯏꯅ ꯆꯥꯗ꯭ꯔꯦ꯫ ꯆꯥꯗ꯭ꯔꯗꯤ ꯁꯣꯟꯊꯕꯅ ꯍꯦꯟꯈ꯭ꯔꯅꯤꯌꯦ꯫ ꯗꯣꯛꯇꯔꯅ ꯏꯃ꯭ꯌꯨꯟ ꯀꯟꯈꯠꯍꯜꯂꯨ, ꯁꯣꯟꯊꯈ꯭ꯔꯗꯤ ꯍꯤꯗꯥꯛ ꯊꯥꯕ ꯌꯥꯔꯣꯏ ꯍꯥꯏꯔꯝꯕꯗꯣ꯫ ꯁꯦ, ꯈꯖꯤꯛꯇꯪ ꯊꯛꯁꯦꯕ꯫ ꯍꯥꯏꯖꯁꯅꯨ, ꯏꯆꯥ ꯊꯣꯏꯕꯤ꯫ ꯄꯥꯕ꯫ ꯑꯩ ꯀꯔꯤꯃꯠꯇ ꯆꯥꯅꯤꯡꯗ꯭ꯔꯦ꯫ ꯆꯥꯅꯤꯡꯗꯕ ꯌꯥꯔꯣꯏꯌꯦ, ꯄꯥꯕ꯫ ꯁꯦ, ꯈꯖꯤꯛꯇꯅꯤ꯫ ꯁꯤ ꯊꯛꯆꯟꯁꯤ꯫ ꯍꯛꯆꯥꯡꯗꯣ ꯁꯨꯝ ꯁꯣꯟꯊꯈ꯭ꯔꯗꯤ ꯌꯥꯔꯔꯣꯏ꯫ ꯁꯦ, ꯒ꯭ꯂꯥꯁꯁꯦ, ꯇꯨ, ꯃꯅꯤꯡꯗ ꯈꯖꯤꯛꯇꯪ ꯑꯩ ꯏꯜꯂꯛꯀꯦꯀꯣ, ꯄꯥꯕ꯫ ꯈꯖꯤꯛꯇꯅꯤꯁꯦ꯫ ꯃꯤꯅ ꯆꯥꯅꯤꯡꯗ꯭ꯔꯦ ꯍꯥꯏꯔꯒ꯫ ꯄꯥꯕ, ꯁꯥꯎꯒꯅꯨ꯫ ꯍꯧꯖꯤꯛꯁꯦ ꯅꯨꯡꯗꯥꯡꯅꯤꯅ ꯃꯤ ꯑꯇꯩ ꯑꯇꯩꯁꯨ ꯂꯣꯏꯅ ꯇꯨꯝꯅꯈ꯭ꯔꯦ꯫ ꯁꯦ, ꯁꯦ ꯈꯤꯇꯪ, ꯄꯥꯕ, ꯄꯥꯕ ꯀꯟꯈꯠꯅꯕꯅꯤ꯫ ꯇꯞꯅ, ꯌꯥ ꯀꯥꯊꯣꯛ, ꯇꯞꯅ, ꯇꯞꯅ, ꯈꯤꯇꯪ꯫ ꯌꯥꯔꯦ, ꯌꯥꯔꯦ꯫ ꯆꯤꯝꯕꯥꯟꯗꯣ ꯑꯩ ꯑꯃꯨꯛꯇꯪ ꯇꯩꯊꯣꯛꯀꯦ꯫ ꯌꯥꯔꯦ꯫ ꯁꯤ ꯈꯔ ꯊꯛꯈ꯭ꯔꯗꯤ ꯐꯔꯦꯗꯅ꯫ ꯉꯥꯏꯈꯣ꯫ ꯅꯃꯥꯗꯤ? ꯏꯃꯥꯗꯤ ꯃꯈꯥꯗ ꯗꯣꯛꯇꯔꯗ ꯀꯩꯅꯣꯝꯃ ꯍꯪꯉꯨꯅꯤ, ꯍꯤꯗꯥꯛ ꯑꯃꯒ ꯁꯤꯟꯗꯣꯔꯛꯀꯅꯤ ꯍꯥꯏꯗꯨꯅ ꯀꯨꯝꯊꯈꯤꯕꯅꯤ꯫ ꯑꯁ, ꯑꯩꯕꯨ ꯆꯤꯛꯄ ꯅꯥꯕꯁꯤ ꯑꯃꯨꯛ ꯍꯧꯔꯛꯑꯦꯅ ꯍꯥꯏ꯫ ꯆꯤꯛꯄ ꯁꯥꯕꯗꯣ ꯒꯨꯂꯤ ꯆꯥꯈꯤꯕ ꯀꯨꯏꯗ꯭ꯔꯤ ꯇꯧꯔꯤꯅꯤ꯫ ꯃꯔꯥꯏ ꯐꯖꯔꯛꯀꯅꯤ꯫ ꯄꯥꯕ, ꯁꯦ, ꯈꯨꯠꯇꯨ ꯄꯤꯔꯛꯑꯣ꯫ ꯑꯩ ꯁꯨꯝ ꯄꯥꯏꯔꯛꯀꯦ꯫ ꯋꯥ ꯉꯥꯡꯒꯅꯨ꯫ ꯇꯨꯃꯤꯟꯅ ꯇꯨꯝꯊꯕ ꯊꯦꯝꯃꯨ꯫ ꯑꯩ ꯅꯥꯜꯂꯛꯀꯦꯀꯣ꯫ ꯁ꯭ꯋꯥꯏꯁꯦ ꯇꯞꯅ꯫ ꯁꯤ ꯅꯥꯕ꯭ꯔꯥ? ꯅꯥꯕ꯭ꯔꯥ, ꯄꯥꯕ? ꯅꯥꯏꯌꯦ? ꯇꯞꯅ ꯅꯥꯜꯂꯣ꯫ ꯍꯣ, ꯍꯣꯏ, ꯇꯞꯅ ꯅꯥꯟꯒꯦ꯫ ꯇꯨꯃꯤꯟꯅ ꯇꯨꯝꯊꯕ ꯊꯦꯝꯃꯨ꯫ ꯄꯥꯕ꯫ ꯄꯥꯕ꯫ ꯑꯣ, ꯇꯨꯝꯗꯤ ꯇꯨꯝꯊꯈ꯭ꯔ ꯃꯥꯜꯂꯦ꯫ ꯄꯥꯕ꯫ ꯑꯩꯈꯣꯏ ꯏꯃꯥꯗꯤ ꯍꯧꯖꯤꯛꯐꯥꯎ ꯍꯜꯂꯛꯇꯦꯅ꯫ ꯀꯗꯥꯏ ꯇꯥꯟꯅ ꯆꯠꯈ꯭ꯔꯦ? ꯑꯩ ꯃꯥ ꯑꯃꯨꯛꯇ ꯌꯦꯡꯉꯨꯈꯤꯒꯦ꯫ ꯍꯩꯃꯥ, ꯏꯃꯥ, ꯀꯩꯗꯧꯔꯦ? ꯍꯩꯃꯥ, ꯀꯞꯂꯤꯕꯔꯣ? ꯑꯩꯗꯤ ꯀꯥꯗ ꯁꯨꯛꯆꯪ ꯆꯪꯂꯛꯇꯕꯗꯨꯗ ꯀꯩꯗꯧꯔꯕꯅꯣ ꯍꯥꯏꯗꯅ ꯊꯣꯔꯛꯏꯅꯤ꯫ ꯅꯪ, ꯏꯕꯦꯝꯃ, ꯏꯃꯥ ꯀꯩꯁꯨ ꯇꯧꯗꯦ꯫ ꯏꯃꯥ꯫ ꯅꯄꯥꯗꯤ ꯀꯝꯗꯧꯍꯧꯔꯤ? ꯁꯪꯒꯣꯝ ꯈꯖꯤꯛꯇꯪ ꯊꯛꯈ꯭ꯔꯦ꯫ ꯀꯌꯥꯝ ꯀꯨꯏꯒꯗꯧꯔꯤꯕꯅꯣ ꯈꯪꯗꯦ꯫ ꯇꯨꯝꯊꯈ꯭ꯔꯦ꯫ ꯆꯤꯛꯄ ꯅꯥꯕ ꯈꯥꯡꯕꯗ ꯅꯄꯥꯗꯣ ꯋꯥꯔꯕꯅꯤ ꯃꯁꯥꯗꯣ꯫ ꯏꯃꯥ꯫ ꯐꯕꯨ ꯐꯔꯛꯈꯤꯗ꯭ꯔꯅꯦ ꯅꯄꯥꯒꯤ ꯑꯅꯥꯕꯁꯤꯕꯨ, ꯏꯕꯦꯝꯃ? ꯀꯔꯤꯒꯤ ꯐꯒꯠꯂꯛꯇꯅꯤ ꯍꯥꯏꯒꯦ? ꯗꯥꯛꯇꯔꯅ ꯇꯞꯅ ꯇꯞꯅ ꯐꯒꯠꯂꯛꯀꯅꯤ ꯍꯥꯏꯔꯤꯗꯨꯗꯤ꯫ ꯏꯃꯥꯗꯤ ꯊꯥꯖꯗꯔꯦ꯫ ꯅꯣꯡꯃ ꯅꯣꯡꯃꯒꯤ ꯑꯁꯨꯝ ꯑꯁꯨꯝ ꯁꯣꯟꯖꯜꯂꯛꯄ ꯍꯦꯜꯂꯛꯂꯦ꯫ ꯏꯃꯥ꯫ ꯃꯔꯥꯏꯕꯛꯇꯤ ꯊꯤꯗꯤ ꯊꯤꯕꯖꯥꯠꯅꯤꯀꯣ ꯅꯄꯥꯁꯦ꯫ ꯏꯃꯥ꯫ ꯃꯄꯨꯟꯁꯤꯒꯤ ꯅꯨꯡꯉꯥꯏꯕ ꯁꯔꯨꯛ ꯑꯗꯣ ꯊꯨꯡꯂꯛꯇ꯭ꯔꯕꯖꯥꯠ꯫ ꯑꯋꯥꯕꯇꯅ ꯃꯁꯔꯨꯛ ꯑꯣꯏꯗꯨꯅ ꯂꯥꯛꯈ꯭ꯔꯕ ꯃꯄꯨꯟꯁꯤꯅꯦ꯫ ꯏꯃꯥ, ꯈꯜꯂꯨꯔꯅꯨ꯫ ꯌꯥꯔꯦ꯫ ꯇꯣꯛꯑꯣ꯫ ꯅꯪꯅꯗꯤ ꯏꯃꯥꯗ ꯈꯟꯒꯅꯨ ꯍꯥꯏꯔꯤꯕ꯫ ꯏꯃꯥꯒꯤ ꯄꯨꯛꯅꯤꯡꯁꯤꯅꯗꯤ ꯈꯟꯒꯅꯨ ꯍꯥꯏꯕ ꯌꯥꯗꯦꯅꯦ, ꯏꯃꯥꯒꯤ ꯏꯕꯦꯝꯃ꯫ ꯏꯃꯥ꯫ ꯅꯍꯥ ꯑꯣꯏꯔꯤꯉꯩꯗ ꯆꯤꯡꯅꯨꯡ ꯃꯥꯅꯨꯡꯗ ꯂꯥꯡꯐꯩ ꯆꯠꯈꯤ, ꯎꯄꯥꯛ ꯈꯥꯏꯈꯤ, ꯌꯨꯝ ꯁꯥꯕꯅꯤ ꯍꯥꯏꯗꯨꯅ ꯊꯥ 2 3ꯁꯨ ꯍꯜꯂꯛꯇꯦ꯫ ꯏꯃꯥ꯫ ꯏꯃꯥꯅ ꯂꯧꯀꯨꯝ ꯁꯤꯡꯊꯥ ꯇꯧꯗꯨꯅ ꯅꯈꯣꯏꯕꯨ ꯍꯣꯠꯅꯔꯛꯈꯤ꯫ ꯄꯤꯛꯂꯤꯕ ꯋꯥꯈꯜ ꯃꯄꯨꯡ ꯐꯥꯗ꯭ꯔꯤꯕ ꯅꯆꯤꯟ ꯅꯧꯄꯥ ꯅꯈꯣꯏ ꯑꯍꯨꯝꯒ ꯏꯃꯥꯒꯗ ꯍꯥꯡꯂꯕ ꯌꯨꯝꯖꯥꯎ ꯑꯁꯤꯗ ꯑꯍꯤꯡ ꯀꯌꯥ ꯇꯨꯝꯐꯝ ꯈꯪꯗꯅ ꯉꯁꯤꯁꯨ ꯏꯃꯥ ꯀꯥꯎꯗ꯭ꯔꯤꯅꯦ ꯂꯦꯜꯂꯛꯈꯤꯕꯗꯣ꯫ ꯏꯃꯥ꯫ ꯃꯗꯨ ꯄꯨꯝꯅꯃꯛ ꯅꯧꯄꯥꯁꯤꯡ ꯑꯁꯤꯗꯤ ꯉꯝꯅ ꯂꯣꯏꯅ ꯀꯥꯎꯈ꯭ꯔꯦꯅꯦ, ꯏꯃꯥꯒꯤ ꯏꯕꯦꯝꯃ꯫ ꯏꯃꯥ꯫ ꯇꯣꯛꯑꯣ꯫ ꯃꯈꯣꯏꯒꯤ ꯋꯥꯗꯣ ꯃꯇꯝꯅ ꯄꯨꯔꯛꯄꯅꯤ꯫ ꯄꯨꯟꯁꯤꯒꯤ ꯈꯣꯡꯆꯠꯀꯤ ꯋꯥꯔꯤꯗꯤ ꯅꯣꯡꯃꯗꯤ ꯁꯣꯏꯗꯅ ꯄꯨꯔꯛꯈꯤꯅꯤ ꯃꯇꯝꯅ꯫ ꯃꯈꯣꯏꯗꯁꯨ ꯄꯨꯕ ꯊꯥꯡꯕ ꯋꯥꯔꯕ ꯄꯣꯠꯂꯨꯝ ꯀꯌꯥ ꯑꯃ꯫ ꯏꯃꯥꯒꯤ ꯏꯕꯦꯝꯃ꯫ ꯏꯃꯥ, ꯁꯦ, ꯆꯪꯂꯁꯤ꯫ ꯄꯥꯕ ꯃꯊꯟꯇꯅꯤ ꯂꯩꯍꯧꯔꯤꯁꯦ꯫ ꯍꯧꯒꯠꯂꯣ꯫ ꯍꯩ, ꯇꯥꯔꯤꯕ꯭ꯔꯥ? ꯅꯈꯣꯏ ꯀꯅꯥ ꯀꯅꯥ ꯂꯩ? ꯏꯕꯣꯇꯣꯝꯕꯗꯤ? ꯍꯩꯃꯥ, ꯏꯇꯩꯅꯤꯅꯦ꯫ ꯀꯩꯗꯧꯔꯕꯖꯥꯠꯅꯣ? ꯃꯥꯗꯤ ꯊꯕꯛ ꯁꯨꯕ ꯆꯠꯈꯤꯌꯦ, ꯏꯇꯩ꯫ ꯍꯜꯂꯛꯄ ꯃꯇꯝꯕꯨꯗꯤ ꯑꯣꯏꯔꯦ꯫ ꯑꯩꯈꯣꯏ ꯏꯇꯩ ꯀꯔꯤ ꯍꯥꯏꯒꯦ? ꯄꯥꯕꯗꯣ ꯍꯣꯁꯄꯤꯇꯥꯜꯗ ꯂꯩꯇ꯭ꯔꯦ꯫ ꯀꯔꯤ? ꯑꯦꯝꯕꯨꯂꯦꯟꯁꯇ ꯄꯨꯊꯔꯛꯑꯦ꯫ ꯂꯝꯕꯤꯗ ꯂꯥꯛꯑꯦ ꯍꯥꯏꯗꯨꯅ ꯐꯣꯟ ꯇꯧꯔꯛꯏ꯫ ꯏꯆꯦ! ꯍꯣ, ꯏꯆꯦ! ꯏꯅꯥꯎ, ꯀꯩꯗꯧꯔꯒꯦ? ꯄꯥꯕꯗꯣ ꯍꯧꯖꯤꯛ ꯂꯩꯇ꯭ꯔꯦꯌꯦ, ꯏꯆꯦ꯫ ꯀꯩꯅꯣ ꯍꯥꯏꯁꯤꯕꯣ? ꯑꯩ ꯑꯁꯣꯝꯗ ꯊꯕꯛ ꯈꯖꯤꯛꯇ ꯁꯤꯟꯇꯣꯛꯎꯈꯤꯒꯦ꯫ ꯑꯁ, ꯌꯥꯗ꯭ꯔꯕꯣ? ꯅꯈꯣꯏ ꯀꯔꯤ ꯀꯔꯤꯅꯣ ꯂꯣꯏꯁꯤꯟꯅꯕ ꯈꯔ ꯁꯤꯜꯂꯝꯃꯨ꯫ ꯏꯅꯥꯎ, ꯂꯥꯛꯑꯣ, ꯂꯥꯛꯑꯣ꯫ ꯏꯃꯥ ꯍꯣꯏꯒꯤꯁꯤ ꯀꯅꯥꯝꯇꯁꯨ ꯂꯩꯇꯦ꯫ ꯈꯔ ꯁꯦꯡꯗꯣꯛ ꯈꯣꯠꯇꯣꯛꯎꯁꯤ꯫ ꯃꯤ ꯃꯌꯥꯝ ꯑꯃꯁꯨ ꯂꯥꯛꯅꯔꯅꯤ꯫ ꯍꯣꯏ, ꯏꯆꯦ꯫ ꯐꯁꯨ ꯐꯔꯣꯏꯗꯕ ꯑꯅꯥꯕꯅꯤ꯫ ꯁꯤꯖꯈꯤꯕꯅ ꯍꯦꯟꯅ ꯋꯥꯏ ꯁꯪꯉꯦꯗ꯫ ꯑꯁ, ꯑꯗꯨꯒꯤꯕꯨꯗꯤꯅꯦ, ꯐꯔꯕꯅꯤ, ꯐꯔꯕꯅꯤ꯫ ꯁꯤꯈꯤꯕꯅꯅꯦ, ꯋꯥꯏ ꯁꯪꯉꯕꯅꯤ꯫ ꯑꯗꯨꯅꯤ, ꯏꯆꯦ꯫ ꯁꯦꯜꯁꯨ ꯀꯣꯛꯊꯣꯡ ꯑꯃ ꯇꯤꯡꯕ꯫ ꯑꯁ, ꯊꯕꯛꯅ ꯊꯕꯛ ꯁꯤꯠꯂꯤꯕ꯫ ꯑꯁ, ꯑꯗꯨꯗ ꯏꯆꯦ, ꯍꯣꯔꯦꯟ ꯄꯨꯊꯔꯛꯂꯕ ꯃꯇꯝꯗ ꯀꯃꯥꯏ ꯀꯞꯇꯣꯏꯅꯣ? ꯍꯩꯃꯥ꯫ ꯀꯞꯄꯗꯤ, ꯑꯁ, ꯈꯔ ꯃꯇꯧ ꯃꯥꯟꯅ ꯀꯞꯁꯤꯀꯣ, ꯏꯆꯦ꯫ ꯀꯞꯇꯗꯤ ꯀꯩꯅꯣ ꯍꯦ? ꯃꯌꯥꯝ ꯃꯃꯥꯡꯗ ꯃꯥꯟꯅꯕ ꯀꯞꯁꯤꯟꯅꯔꯒ ꯂꯣꯏꯔꯦ꯫ ꯍꯩ, ꯅꯨꯡꯁꯤꯗꯦ ꯍꯥꯏꯗꯅꯕꯨ ꯃꯤꯌꯥꯝ ꯃꯃꯥꯡꯗ ꯎꯠꯊꯣꯛꯄ ꯌꯥꯕ꯭ꯔꯣ? ꯑꯁ, ꯑꯗ ꯏꯆꯦ ꯂꯨꯔꯤꯕꯁꯦ, ꯀꯞꯅꯤꯡꯗꯅ ꯀꯞꯄꯁꯤꯅꯦ ꯂꯨꯗꯣꯔꯤꯁꯦ, ꯏꯆꯦ꯫ ꯑꯁ, ꯑꯩꯕꯨ ꯃꯤ ꯂꯥꯛꯇ꯭ꯔꯤꯉꯥꯏꯁꯤꯗ ꯈꯔ ꯇꯝꯍꯧꯕꯅ ꯐꯗꯣꯔꯤꯕꯣ? ꯍꯦꯔꯥ, ꯃꯁꯤꯒꯤ ꯑꯉꯥꯡꯁꯤꯗꯤ꯫ ꯑꯗꯨꯒꯤꯕꯨꯗꯤꯅꯦ, ꯀꯩꯝꯇ ꯈꯜꯂꯨꯅꯨꯁꯦ꯫ ꯁꯦ, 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 ꯃꯥꯏꯗꯅꯦ ꯐꯤꯁꯦ ꯀꯣꯛ ꯀꯨꯞꯁꯤꯟꯈ꯭ꯔꯒ ꯂꯣꯏꯔꯦ꯫ ꯑꯣ, ꯑꯣ꯫ ꯇꯦꯡꯊꯥꯕꯗ ꯍꯥꯏꯌꯨ꯫ ꯍꯣꯏ, ꯏꯆꯦ꯫ ꯁꯥ, ꯁꯥ, ꯂꯥ, ꯂꯥ, ꯂꯥ꯫ ꯁꯦ, ꯑꯃꯅꯅꯦ ꯃꯊꯛ ꯀꯥꯈꯠꯂꯨ꯫ ꯍꯣ, ꯍꯣ꯫ ꯑꯩ ꯐꯤꯗꯣ ꯇꯞꯅ, ꯇꯞꯅ, ꯍꯥ꯫ ꯁꯦ, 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 ꯁꯦ꯫ ꯏꯆꯦ꯫ ꯌꯥꯏꯃꯕ, ꯅꯪ ꯀꯥꯈꯠꯂꯨ, ꯀꯥꯈꯠꯂꯨ꯫ ꯁꯦ, ꯁꯦ, ꯄꯥꯕꯁꯦ꯫ ꯇꯞꯅ, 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 ꯇꯞꯅ ꯆꯤꯡꯊꯔꯛꯎꯀꯣ꯫ ꯃꯤꯅ ꯀꯞꯁꯦ ꯍꯥꯏꯅꯤꯅꯦ꯫ ꯂꯥꯎ, ꯂꯥꯎ, ꯁꯣꯝꯗ꯫ ꯏꯆꯦ ꯍꯥꯟꯅ ꯍꯧ꯫ ꯌꯥꯔꯦ, ꯌꯥꯔꯦ꯫ ꯑꯄꯪꯕ ꯅꯆꯥꯕꯨ ꯋꯥꯔꯧꯕꯤꯒꯅꯨꯀꯣ, ꯄꯥꯕ꯫ ꯑꯩꯈꯣꯏꯅ ꯂꯥꯟꯈꯤꯕ ꯈꯨꯗꯤꯡꯃꯛ ꯉꯥꯛꯄꯤꯌꯨꯀꯣ, ꯄꯥꯕ꯫ ꯄꯥꯕ! ꯑꯣ, ꯄꯥꯕ! ꯄꯥꯕ! ꯅꯆꯥꯕꯨ ꯀꯅꯥꯗ ꯁꯤꯟꯅꯕꯤꯔꯝꯂꯤꯅꯣ? ꯄꯥꯕ, ꯆꯥꯛꯏꯗꯀꯣ ꯄꯥꯕ, ꯆꯥꯕꯨ ꯀꯅꯥꯅ ꯁꯦꯟꯅꯕꯤꯔꯝꯃꯣ? ꯍꯣꯏ, ꯏꯀꯨꯕꯣꯛ, ꯏꯀꯨꯕꯣꯛ, ꯏꯀꯨꯕꯣꯛ! ꯍꯣꯏ, ꯏꯀꯨꯕꯣꯛ! ꯏꯀꯨꯕꯣꯛ! ꯅꯃꯧꯁꯤꯡꯕꯨ ꯅꯨꯡꯁꯤꯗ꯭ꯔꯕꯣ, ꯏꯀꯨꯕꯣꯛ? ꯑꯩꯈꯣꯏꯕꯨ ꯊꯥꯗꯣꯛꯂꯒ ꯆꯠꯈꯤꯕ ꯌꯥꯔꯣꯏꯌꯦ, ꯏꯀꯨꯕꯣꯛ! ꯄꯥꯕ, ꯑꯩꯈꯣꯏꯕꯨ ꯊꯥꯗꯣꯛꯇꯨꯅ ꯆꯠꯂꯕ ꯍꯥꯏꯕꯗꯨꯔꯅꯦ? ꯑꯄꯪꯕ ꯏꯄ꯭ꯋꯥꯁꯤꯡꯁꯤꯕꯨ ꯋꯥꯔꯧꯕꯤꯒꯅꯨꯀꯣ, ꯄꯥꯕ꯫ ꯍꯣꯏ, ꯏꯕꯨꯡꯉꯣ꯫ ꯍꯟꯗꯛ ꯃꯄꯣꯛꯀꯤ ꯂꯣꯏꯔꯦꯗꯀꯣ, ꯏꯕꯨꯡꯉꯣ꯫ ꯅꯆꯥ ꯅꯃꯧꯁꯤꯡꯒꯤ ꯀꯨꯝꯍꯩꯁꯦ ꯌꯦꯡꯕꯗ ꯄꯦꯜꯂꯕꯔꯣ? ꯍꯣꯏ, ꯏꯕꯨꯡꯉꯣ꯫ ꯀꯔꯤꯅꯣ ꯑꯩ ꯐꯤ ꯁꯤꯡꯉꯤꯁꯤꯕꯣ? ꯇꯨ, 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 ꯌꯦꯡꯉꯣ꯫ ꯀꯩꯅꯣ, ꯀꯩꯅꯣ, ꯀꯩꯅꯣ? ꯑꯩꯈꯣꯏ ꯏꯅꯝꯃꯁꯦ꯫ ꯑꯝꯇ ꯌꯦꯡꯉꯣ ꯍꯥꯏꯕ꯫ ꯍꯣꯏꯅꯦꯍꯦ꯫ ꯁꯨꯛꯀꯞ ꯍꯦꯛ ꯀꯞꯇꯦ ꯍꯥꯏꯕ꯫ ꯍꯩꯃꯥ, ꯍꯩꯃꯥ, ꯍꯩꯃꯥ꯫ ꯀꯩꯅꯣ ꯃꯥꯅ ꯇꯧꯔꯤꯁꯤꯕꯣ? ꯑꯁ, ꯍꯣꯏꯁꯦ, ꯌꯥꯔꯦꯁꯦ꯫ ꯀꯔꯤꯅꯣꯕ ꯃꯥꯅ ꯆꯥꯛ ꯌꯨꯡꯅ ꯋꯥ ꯂꯥꯟꯒ ꯉꯥꯡꯗꯈꯩ ꯂꯦꯞꯇꯨꯅ ꯂꯩꯔꯤꯁꯤꯕꯣ? ꯍꯦ, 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 ꯌꯦꯡꯉꯨꯔꯅꯨ, ꯌꯦꯡꯉꯨꯔꯅꯨ꯫ ꯃꯥ ꯀꯞꯄ ꯀꯞꯇꯕꯅꯦ, ꯑꯩꯈꯣꯏꯒꯤ ꯀꯞꯐꯝ ꯊꯣꯛꯄꯗꯣ ꯀꯞꯄꯒ ꯂꯣꯏ꯫ ꯀꯞꯄꯨꯅꯦ ꯅꯪꯕꯣ꯫ ꯍꯣꯏ, ꯏꯀꯨꯕꯣꯛ! ꯍꯣꯏ, ꯏꯀꯨꯕꯣꯛ! ꯍꯣꯏ, ꯏꯀꯨꯕꯣꯛ! ꯍꯣꯏ, ꯏꯀꯨꯕꯣꯛ! ꯆꯥꯏ, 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 ꯏꯀꯨꯕꯣꯛ! ꯆꯥꯏ, ꯏꯀꯨꯕꯣꯛ! ꯍꯣꯏ, ꯏꯀꯨꯕꯣꯛ! ꯏꯀꯨꯕꯣꯛ! ꯆꯥꯏ, ꯏꯀꯨꯕꯣꯛ! ꯏꯀꯨꯕꯣꯛ! ꯍꯩꯃꯥ, ꯀꯔꯤꯅꯣ ꯁꯨꯛꯊꯔꯒ ꯂꯥꯛꯏꯁꯤꯅ? ꯀꯔꯤ ꯍꯥꯏꯅꯔꯦ? ꯀꯔꯤ ꯂꯦꯞꯅꯔꯒꯦꯕ? ꯁꯣꯔꯥꯠꯀꯤ ꯋꯥꯐꯝꯁꯤ ꯃꯦꯟ ꯑꯃ ꯏꯇꯥ ꯇꯥꯗ꯭ꯔꯤꯗ꯫ ꯀꯔꯤꯅꯣ ꯍꯥꯏꯁꯤꯕꯣ? ꯁꯣꯔꯥꯠ ꯁꯣꯜꯂꯒꯨꯝꯁꯦꯅ ꯍꯥꯏꯅꯔꯕꯣ? ꯀꯩꯅꯣꯍꯦ ꯅꯪꯁꯨ? ꯃꯤ ꯁꯤꯔꯒꯕꯨ ꯁꯣꯔꯥꯠ ꯁꯣꯟꯗꯕ ꯌꯥꯕ꯭ꯔꯣ? ꯑꯩꯅ ꯍꯥꯏꯕꯗꯤ ꯁꯦꯜ ꯇꯤꯡꯅꯤ, ꯇꯣꯛꯑꯁꯤ ꯍꯥꯏꯅꯔꯕ꯭ꯔꯥꯕ? ꯅꯈꯣꯏ ꯅꯆꯤꯜ ꯅꯅꯥꯎꯗꯤ ꯂꯤꯡꯖꯦꯜꯁꯨ ꯃꯥꯟꯅꯩꯗꯣ꯫ ꯑꯃꯅ ꯍꯥꯏꯕꯗ ꯑꯃꯅ ꯇꯥꯄꯣꯠꯇꯦ꯫ ꯁꯦꯔꯥꯟ ꯇꯨꯔꯥꯟ, ꯅꯪ ꯑꯃꯨꯛ ꯊꯨꯝ ꯊꯥꯛꯆꯤꯜꯂꯛꯂꯕ꯭ꯔꯥ? ꯍꯣ, ꯅꯈꯣꯏꯒꯤ ꯋꯥꯔꯦꯞꯇꯣ ꯇꯥꯒꯦ ꯍꯥꯏꯕꯅꯦꯕ ꯑꯩꯅ ꯉꯥꯏꯔꯤꯁꯤ꯫ ꯀꯔꯤꯅꯣ? ꯑꯣ, ꯑꯩꯈꯣꯏ ꯑꯍꯨꯝꯗꯣ ꯀꯌꯥ ꯀꯌꯥꯅꯣ ꯈꯟꯅꯔꯒ ꯆꯞ ꯃꯥꯟꯅꯅ ꯄꯨꯊꯣꯛꯅꯔꯁꯤ ꯁꯤꯅꯤ꯫ ꯑꯣ, ꯑꯣ, ꯑꯣ꯫ ꯀꯌꯥ ꯀꯌꯥ ꯄꯨꯊꯣꯛꯅꯔꯁꯤ ꯍꯥꯏꯔꯤꯕ? ꯑꯗꯨꯗꯒꯤ ꯄꯣꯌꯦꯡꯒꯤ ꯁꯦꯜꯅ ꯀꯅꯥꯅ ꯂꯧꯕ? ꯑꯩꯈꯣꯏꯅ ꯆꯠꯈꯤꯕ ꯃꯌꯥꯝ ꯑꯃ ꯂꯩ꯫ ꯃꯗꯨꯒꯤ ꯁꯦꯟꯐꯝꯁꯤꯡꯗꯣ ꯍꯟꯖꯜꯍꯧꯗꯕ ꯌꯥꯔꯣꯏꯀꯣ꯫ ꯆꯞ ꯆꯥꯕꯗꯤ ꯂꯦꯞꯅꯗ꯭ꯔꯤ꯫ ꯍꯧꯖꯤꯛꯄꯣ? ꯁꯣꯔꯥꯠꯀꯤ ꯄꯤꯛꯄ ꯆꯥꯎꯕꯒꯤ ꯃꯈꯥ ꯄꯣꯜꯂꯦ ꯑꯗꯨꯗꯤ꯫ ꯍꯣ, ꯑꯗꯣ ꯁꯣꯔꯥꯠꯇꯤ ꯕꯥꯔꯇꯣꯟ ꯈꯔ ꯌꯥꯝꯅ ꯆꯠꯍꯧꯕꯅ ꯐꯩꯀꯣ꯫ ꯑꯁꯤ ꯑꯅꯥ ꯊꯧꯔꯝ ꯊꯣꯛꯄꯗ ꯄꯤꯅꯕ ꯃꯔꯨꯞꯁꯨ ꯑꯅꯤ ꯌꯥꯎꯔꯤ꯫ ꯃꯗꯨꯒꯤ ꯁꯦꯜꯗꯣ ꯂꯧꯍꯧꯔꯗꯕꯅꯤ꯫ ꯑꯗꯨꯒꯅꯦ, ꯅꯪꯒꯤ ꯃꯤꯡꯗ ꯏꯟꯁꯨꯔꯦꯟꯁ ꯃꯆꯥ ꯑꯃꯒ ꯌꯥꯎꯋꯤꯗꯅ? ꯍꯣꯏ꯫ ꯑꯗꯨꯁꯨꯅꯦ, ꯂꯧꯍꯧꯔꯗꯕꯅꯤ ꯍꯟꯗꯛꯀꯤ ꯃꯇꯥꯡꯁꯤꯗ꯫ ꯑꯗꯨꯅ ꯐꯔꯗ꯭ꯔꯥ? ꯐꯅ ꯑꯗꯨꯝ ꯇꯥꯟ ꯆꯥꯔꯦꯍꯦ ꯍꯟꯗꯛꯀꯤ ꯃꯤꯁꯤꯁꯤꯗꯤ꯫ ꯌꯥꯎꯔꯣꯏ, ꯁꯨꯡꯌꯥꯎ ꯌꯥꯎꯔꯣꯏ ꯍꯥꯏꯁꯤꯅꯤ꯫ ꯑꯩꯅ ꯍꯥꯏꯕꯕꯨ ꯌꯥꯗ꯭ꯔꯕ, ꯑꯩ ꯁꯣꯔꯥꯠ ꯑꯃꯠꯇ ꯌꯥꯎꯔꯣꯏ꯫ ꯃꯈꯣꯏꯅ ꯊꯣꯛꯄ ꯁꯣꯟꯖꯁꯅꯨ, ꯑꯩꯁꯨ ꯑꯩꯅ ꯊꯣꯛꯄ ꯁꯣꯟꯒꯅꯤ ꯀꯩꯅꯣ꯫ ꯑꯩꯁꯨ ꯅꯨꯄꯥꯅꯦ, ꯄꯨꯕ꯭ꯔꯥ ꯂꯪꯕ꯭ꯔꯥ ꯉꯝꯅꯕ ꯍꯣꯠꯅꯅꯤ ꯀꯩꯅꯣꯅꯦ꯫ ꯀꯩꯗꯧꯔꯦ ꯑꯃꯨꯛ ꯁꯧꯗꯨꯅ ꯆꯪꯂꯛꯑꯗꯤ? ꯃꯤꯁꯤꯡꯁꯦ ꯉꯥꯡꯅꯕ ꯌꯥꯗ꯭ꯔꯗꯤ ꯏꯆꯤꯜ ꯏꯅꯥꯎ, ꯏꯃꯥ ꯏꯆꯥ ꯍꯥꯏꯕ ꯑꯃ ꯂꯩꯇꯦ꯫ ꯃꯔꯤ ꯊꯗꯠꯅꯕ ꯇꯥꯕ꯫ ꯑꯗꯨ ꯀꯔꯤ ꯇꯧꯔꯕꯒꯦꯕ? ꯍꯥ? ꯀꯔꯤ ꯍꯥꯏꯔꯛꯄꯒꯤꯅꯣ ꯍꯥꯏꯕꯅꯤ ꯍꯥꯏꯕ꯫ ꯀꯔꯤꯒꯤ ꯑꯣꯏꯅꯦꯒꯦ? ꯑꯣ, ꯁꯦꯜ, ꯁꯦꯜ, ꯁꯦꯜꯒꯤ ꯃꯇꯥꯡꯗ꯫ ꯑꯩꯅ ꯑꯩꯗꯤ ꯁꯦꯜ ꯄꯥꯏꯗꯦ, ꯆꯞ ꯃꯥꯟꯅꯅ ꯄꯨꯊꯣꯛꯅꯕ ꯄꯨꯊꯣꯛꯅꯗꯕ ꯇꯣꯛꯂꯁꯤ꯫ ꯀꯅꯥꯗꯒꯤꯅꯣ ꯃꯍꯥꯖꯣꯟ ꯑꯃꯗꯒꯤ ꯄꯨꯂꯞ ꯄꯨꯔꯁꯤ꯫ ꯑꯗꯨꯒ ꯄꯣꯌꯦꯡ ꯆꯦꯌꯦꯡ ꯃꯔꯨꯞ ꯃꯄꯥꯡꯗꯒꯤ ꯇꯥꯔꯛꯄ ꯁꯦꯜꯗꯨꯅ ꯁꯤꯡꯗꯣꯛꯈ꯭ꯔꯁꯤ꯫ ꯑꯃꯁꯨ ꯑꯃꯁꯨ ꯋꯥꯅꯗꯅꯕ ꯍꯥꯏꯕ꯫ ꯑꯗ ꯃꯣꯏꯗꯤ ꯀꯩ ꯍꯥꯏꯔꯛꯏꯅꯣ? ꯑꯗꯨꯗ ꯑꯩꯈꯣꯏ ꯇꯥꯗꯅ ꯃꯉꯣꯟꯗ ꯄꯥꯡꯂꯛꯀꯗꯕ ꯃꯤꯁꯦ ꯌꯥꯝꯃꯤ꯫ ꯃꯗꯨꯈꯩ ꯁꯤꯡꯗꯣꯛꯈ꯭ꯔꯗꯤ ꯃꯉꯣꯟꯗ ꯃꯥꯡꯖꯩ ꯁꯤꯅꯤꯗꯅ꯫ ꯑꯗꯨꯗꯤ ꯅꯪꯁꯨ ꯄꯪꯒꯅꯨ꯫ ꯁꯣꯔꯥꯠ ꯈꯔ ꯄꯤꯛꯅ ꯁꯣꯜꯂꯒ ꯁꯦꯜꯗꯣ ꯈꯔ ꯄꯤꯛꯅ ꯈꯥꯏꯔꯒ ꯂꯣꯏꯔꯦ꯫ ꯑꯩꯈꯣꯏꯒꯤ ꯁꯥꯏꯠꯇꯒꯤ ꯕꯥꯇꯣꯟ 500 ꯑꯃ, 600 ꯑꯃ, 500 600ꯀ ꯅꯠꯇꯦꯗ, 1000ꯃꯨꯛ, 1000ꯃꯨꯛ ꯇꯧꯔꯒ ꯄꯣꯌꯦꯡꯒꯤ ꯁꯦꯜ ꯃꯌꯥꯝꯗꯣ ꯈꯣꯝꯖꯤꯜꯍꯧꯔꯒ ꯂꯣꯏꯔꯦ꯫ ꯍꯟꯗꯛꯀꯤ ꯁꯣꯔꯥꯠꯁꯤꯗꯤ ꯅꯨꯄꯥ ꯀꯥꯔ ꯑꯃ ꯊꯧꯍꯧꯗꯕ ꯌꯥꯗ꯭ꯔꯦꯍꯦ꯫ ꯏꯇꯥꯎ, ꯈꯪꯗ꯭ꯔꯦꯗ꯫ ꯗꯦꯕ ꯀꯔꯃ ꯃꯌꯥꯝꯁꯤ ꯅꯪꯅꯅꯕ ꯆꯦꯟꯕꯗ ꯁꯤꯔꯦꯗ ꯏꯇꯥꯎ꯫ ꯆꯨꯝꯃꯤ ꯏꯇꯥꯎ꯫ ꯍꯧꯖꯤꯛ ꯃꯇꯝꯒꯤ ꯁꯣꯔꯥꯠꯁꯤꯗꯤ ꯄꯨꯔꯥ ꯀꯨꯝꯍꯩ ꯑꯃꯅꯤꯅꯦꯍꯦ ꯏꯇꯥꯎ꯫ ꯀꯨꯝꯍꯩꯅꯤ ꯀꯩꯅꯣ ꯏꯇꯥꯎ꯫ ꯁꯣꯔꯥꯠ ꯁꯣꯟꯕ ꯍꯥꯏꯕꯒꯤ ꯃꯍꯨꯠꯇꯅꯦ ꯏꯇꯥꯎ, ꯀꯨꯝꯍꯩ ꯁꯣꯟꯕ ꯍꯥꯏꯕꯁꯤꯅ ꯑꯣꯟꯊꯣꯛꯑꯒ ꯐꯔꯗꯕꯅꯤ ꯏꯇꯥꯎ꯫ ꯆꯨꯝꯃꯕꯅꯤꯅꯦ ꯏꯇꯥꯎ꯫ ꯌꯦꯡꯅꯤꯡꯗꯕꯅꯅꯦ ꯇꯉꯥꯏ ꯐꯗꯕꯒꯤ ꯂꯥꯛꯑꯝꯅꯤ ꯏꯇꯥꯎ꯫ ꯍꯥ ꯍꯥ꯫ ꯅꯠꯇꯦꯅꯦ꯫ ꯏꯁꯩ ꯁꯛꯏꯕ, ꯁꯛ ꯁꯣꯜꯂꯤꯕ ꯃꯈꯣꯏ ꯈꯔꯗꯨꯒ ꯃꯃꯥꯡꯗ ꯄꯔꯦꯡ ꯁꯥꯅ 10-20 ꯐꯝꯗꯨꯅ ꯂꯩꯔꯤꯕ ꯃꯈꯣꯏꯗꯨꯒꯤ ꯁꯣꯔꯥꯠ ꯑꯣꯏꯕ ꯇꯥꯔꯦꯅꯦ ꯏꯇꯥꯎ꯫ ꯁꯦꯜ ꯊꯥꯕꯒꯤ ꯑꯄꯪ ꯂꯝꯖꯦꯟ ꯇꯥꯟꯅꯕꯗꯨꯒꯤ ꯀ꯭ꯌꯨ ꯄꯔꯦꯡꯗꯨꯗ ꯏꯇꯥꯎ꯫ ꯂꯥꯏꯁꯣꯜ ꯇꯤꯟꯁꯣꯜ ꯏꯁꯩ ꯃꯊꯣꯡ ꯃꯔꯝ ꯑꯃ ꯈꯪꯕ ꯅꯠꯇꯦꯗ ꯏꯇꯥꯎ꯫ ꯏꯇꯥꯎ, ꯏꯇꯥꯎ꯫ ꯃꯃꯥꯡꯗ ꯐꯝꯂꯤꯕ ꯚꯥꯕꯣꯛ ꯄꯔꯦꯡꯗꯨꯅ ꯏꯇꯥꯎ꯫ ꯃꯌꯥ ꯀꯥꯈꯠꯇꯨꯅ ꯌꯦꯡꯉꯤ꯫ ꯇꯣ, ꯇꯣ, ꯇꯣ꯫ ꯁꯦꯜ ꯊꯥꯕ ꯆꯪꯂꯛꯄꯁꯤꯡꯗꯨꯗꯒꯤ ꯄꯔꯦꯡꯗꯨ ꯎꯕꯗꯨꯗ ꯏꯇꯥꯎ꯫ ꯅꯣꯛꯐꯦꯠ ꯅꯣꯛꯐꯦꯠꯀ ꯇꯧꯔꯗꯨꯅ ꯋꯥ ꯉꯥꯡꯒ ꯌꯥꯟꯗꯒ ꯌꯦꯡꯅꯔꯤꯅꯦ꯫ ꯆꯨꯝꯃꯤ ꯏꯇꯥꯎ, ꯆꯨꯝꯃꯤ꯫ ꯑꯗꯨꯗ ꯑꯩꯗꯤ ꯃꯈꯣꯏꯁꯤꯡ ꯑꯗꯨ ꯎꯕꯗꯨꯗ ꯇꯤꯜ ꯍꯧꯗꯨꯅ ꯁꯦꯟꯒ ꯊꯥꯔꯝꯗ꯭ꯔꯦ ꯏꯇꯥꯎ꯫ ꯌꯥ, ꯌꯥ꯫ ꯑꯗꯨꯗꯤ ꯏꯇꯥꯎꯗꯤ ꯇꯣꯡꯍꯧꯔꯦꯗꯅ꯫ ꯑꯁ, ꯑꯗꯨꯕꯨ ꯏꯇꯥꯎ, ꯑꯩꯁꯨ ꯚꯥꯕꯣꯛꯇꯤ ꯊꯥꯗꯦꯀꯣ꯫ ꯑꯣ꯫ ꯏꯁꯩꯗꯅꯤ ꯑꯩꯅ ꯃꯊꯥꯔꯝꯃꯤꯕ꯫ ꯑꯗꯨꯒ ꯃꯌꯥꯝꯅ ꯑꯩꯉꯣꯟꯗꯅꯦ ꯃꯨꯟꯅ ꯃꯨꯟꯅ ꯌꯦꯡꯗꯨꯅ ꯂꯩꯍꯧꯔꯤ ꯄꯣꯠꯅꯤꯗ ꯏꯇꯥꯎ꯫ ꯀꯔꯤꯁꯨ ꯈꯜꯂꯨꯅꯨ ꯑꯗꯨꯒꯤ ꯋꯥꯗꯤ ꯏꯇꯥꯎ꯫ ꯀꯗꯥꯏꯗꯒꯤ ꯑꯁꯦꯡꯕ ꯃꯤꯅꯣ ꯍꯥꯏꯗꯨꯅ ꯌꯦꯡꯍꯧꯕ ꯑꯣꯏꯔꯤꯅꯤ꯫ ꯈꯪꯗꯦ ꯏꯇꯥꯎ꯫ ꯁꯦꯜ ꯊꯥꯕꯒꯤ ꯍꯤꯗꯥꯟꯅꯕ꯫ ꯂꯥꯏꯔꯕ ꯏꯃꯨꯡ ꯀꯌꯥꯗ ꯁꯣꯔꯥꯠ ꯑꯃ ꯊꯣꯛꯂꯛꯄꯗ ꯅꯨꯃꯤꯠ 10ꯅꯤꯗꯤ ꯆꯔꯥ ꯍꯦꯟꯕꯒꯤ ꯐꯤꯕꯝꯗ ꯂꯩꯔꯦꯅꯦ ꯏꯇꯥꯎ꯫ ꯆꯨꯝꯃꯦ ꯏꯇꯥꯎ, ꯆꯨꯝꯃꯦ꯫ ꯏꯇꯥꯎꯅ ꯍꯥꯏꯕ ꯆꯨꯝꯈ꯭ꯔꯦ ꯑꯣꯏꯕ꯫ ꯅꯠꯇꯦ ꯏꯇꯥꯎ, ꯄꯤꯛꯑꯕꯗ ꯄꯣꯌꯦꯡꯒꯤ ꯁꯦꯟꯐꯝꯁꯤ ꯂꯨꯄꯥ 500꯫ ꯆꯨꯝꯃꯤꯅꯦ꯫ ꯏꯁꯩꯒꯤ, ꯚꯥꯕꯣꯛꯀꯤ ꯄꯨꯟꯅ 1000 ꯅꯠꯇ꯭ꯔꯥ ꯏꯇꯥꯎ? ꯍꯣꯏ, ꯍꯣꯏ꯫ ꯂꯤꯁꯤꯡꯗꯨꯅ ꯆꯦꯡ ꯋꯥꯅꯔꯕꯗꯤ ꯅꯨꯃꯤꯠ 10ꯅꯤꯅꯤꯅꯦ ꯆꯥꯗꯣꯔꯤꯕꯁꯦ꯫ ꯃꯥꯅꯦ, ꯃꯥꯅꯦ, ꯏꯇꯥꯎ꯫ ꯑꯗꯨꯗ ꯏꯇꯥꯎ, ꯁꯣꯔꯥꯠꯁꯦ ꯆꯠꯇ꯭ꯔꯦ, ꯂꯩꯀꯥꯏꯅ ꯋꯥꯈꯜ ꯑꯃ ꯑꯣꯏꯅ ꯍꯦꯛꯇ ꯌꯦꯡꯕꯤꯗꯣꯔꯤꯕꯅꯤꯅꯦ ꯏꯇꯥꯎ꯫ ꯑꯣꯟꯊꯣꯛꯅ ꯂꯨꯈ꯭ꯔꯕ ꯑꯄꯪꯕꯒꯤ ꯈꯨꯟꯅꯥꯏꯅꯤꯅꯦ ꯏꯇꯥꯎ꯫ ꯏꯇꯥꯎ, ꯏꯇꯥꯎ, ꯃꯗꯨꯅꯤ, ꯃꯗꯨꯅꯤ꯫ ꯉꯥꯏꯈꯣꯅꯦꯍꯦ ꯏꯇꯥꯎ꯫ ꯅꯍꯥꯟꯒꯤ ꯆꯣꯡꯊꯥꯡꯒꯤ ꯁꯣꯔꯥꯠꯇꯨꯗ ꯏꯍꯩ ꯀꯨꯝꯍꯩꯗꯨꯗ ꯍꯦꯛ ꯍꯥꯏꯔꯁꯤ, ꯀꯨꯝꯍꯩꯗꯨꯗ ꯑꯣꯟꯊꯣꯛꯄ ꯀꯨꯝꯍꯩ ꯑꯃꯒ ꯑꯃꯨꯛ ꯊꯣꯛꯆꯤꯜꯂꯤꯅꯦ, ꯏꯇꯥꯎ꯫ ꯍꯣꯏ, ꯍꯣꯏ꯫ ꯃꯈꯣꯏꯒꯤ ꯀꯨꯝꯍꯩ ꯁꯣꯟꯕꯗꯣ ꯏꯇꯥꯎ, ꯃꯗꯨꯃꯗꯤ ꯏꯇꯥꯎꯕꯨꯗꯤ ꯂꯥꯛꯇ꯭ꯔꯕ? ꯑꯩꯗꯤ ꯆꯦꯕꯥꯎ ꯐꯪꯈꯤꯗ꯭ꯔꯦ꯫ ꯌꯥꯏ, ꯌꯥꯏ꯫ ꯑꯗꯨꯗꯤ ꯏꯇꯥꯎꯗꯤ ꯗꯥꯎ ꯌꯥꯍꯧꯔꯦ, ꯏꯇꯥꯎꯗꯤ ꯗꯥꯎ ꯌꯥꯔꯕꯅꯤ꯫ ꯑꯗꯨ ꯍꯥꯏꯕ ꯌꯥꯏ꯫ ꯌꯥꯍꯧꯔꯦ ꯍꯥꯏꯕ ꯍꯦꯛꯃꯛ ꯌꯥꯔꯕꯅꯤ, ꯏꯇꯥꯎ꯫ ꯏꯇꯥꯎꯒꯤ ꯉꯁꯥꯏ ꯀꯨꯝꯍꯩꯒꯤ ꯋꯥꯔꯤꯗꯨꯕꯨ ꯑꯃꯨꯛꯇ ꯂꯤꯕꯤꯔꯛꯎꯗꯅ꯫ ꯏꯇꯥꯎ, ꯁꯤꯗꯤ ꯁꯨꯝꯗꯧꯕꯅꯤ꯫ ꯏꯔꯥ, ꯁꯤꯅꯦ, ꯂꯩꯀꯥꯏꯒꯤ ꯑꯍꯜ ꯁꯥꯕ ꯃꯌꯥꯝ ꯑꯃ ꯁꯦ ꯃꯃꯥꯡ ꯐꯝꯕꯒꯤ ꯇꯥꯟꯅꯕꯒꯤ, ꯃꯗꯨ ꯈꯠꯅꯕꯒꯤ ꯋꯥꯔꯤꯅꯤꯗ, ꯏꯇꯥꯎ꯫ ꯀꯨꯝꯍꯩ ꯁꯣꯟꯐꯝꯗꯨꯔꯣ ꯍꯥꯏꯁꯤ? ꯍꯣꯏꯅꯦ, ꯍꯣꯏꯅꯦ꯫ ꯑꯣ, ꯑꯗꯨꯗꯤ ꯀꯝꯗꯧꯕꯅꯣ ꯑꯃꯨꯛꯇ ꯍꯥꯏꯌꯨꯅꯦ, ꯏꯇꯥꯎ꯫ ꯑꯁ, ꯑꯉꯛꯄꯅꯤꯍꯦ, ꯏꯇꯥꯎ, ꯑꯉꯛꯄꯅꯤ꯫ ꯌꯦꯡꯉꯣꯏ, ꯁꯦ꯫ ꯑꯉꯥꯡꯁꯤꯡꯒꯤ ꯆꯧꯀ꯭ꯔꯤ ꯐꯝꯐꯝ ꯇꯥꯟꯅꯕꯤꯗꯣ, ꯃꯗꯨꯒ ꯍꯦꯛ ꯆꯞ ꯃꯥꯟꯅꯩꯍꯦ, ꯏꯇꯥꯎ꯫ ꯍꯣꯏꯕ꯫ ꯆꯧꯀꯤ ꯑꯃꯗ ꯑꯉꯥꯡ ꯑꯅꯤꯅ "ꯑꯩꯅ ꯍꯥꯜꯂꯤ, ꯑꯩꯅ ꯍꯥꯜꯂꯤ" ꯍꯥꯏꯗꯨꯅ ꯑꯅꯤꯃꯛ ꯄꯨꯟꯅ ꯍꯦꯛꯇ ꯐꯝꯕꯤꯗꯣ꯫ ꯑꯗꯨꯗꯤ, ꯑꯗꯨꯗꯤ, ꯏꯇꯥꯎ꯫ ꯏꯇꯥꯎꯒꯤ ꯋꯥꯔꯤꯁꯤꯗꯤ ꯐꯅꯕꯨ ꯅꯨꯡꯉꯥꯏꯔꯤꯍꯦ꯫ ꯃꯈꯥ ꯆꯠꯊꯔꯧꯅꯦ, ꯏꯇꯥꯎ꯫ ꯑꯦꯔꯥ, ꯁꯨꯝꯗꯧꯕꯅꯤ, ꯏꯇꯥꯎ꯫ ꯍꯥꯏꯕꯤꯌꯨ, ꯍꯥꯏꯕꯤꯌꯨ꯫ ꯁꯦ ꯀꯔꯤ, ꯇꯣꯛꯄꯝꯒꯤ ꯑꯍꯜ ꯃꯤꯍꯨꯟ ꯅꯥꯝꯃ ꯋꯥꯠꯄ ꯑꯃ ꯂꯩꯗꯅ? ꯑꯁ, ꯃꯥꯏ ꯃꯃꯤꯡꯗꯨꯕꯨ ꯀꯥꯎꯔꯤꯅꯤ꯫ ꯊꯕꯤꯖꯥꯎꯒꯤ ꯃꯄꯥꯗꯣ꯫ ꯑꯣ꯫ ꯊꯕꯤꯖꯥꯎꯒꯤ ꯃꯄꯥ ꯍꯥꯏꯕꯗꯤ ꯇꯥ ꯅꯣꯡꯉꯥꯟꯖꯥꯎ ꯑꯣꯏꯔꯤꯅꯤ꯫ ꯍꯣꯏꯅꯦ, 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 ꯍꯣꯏꯅꯦ꯫ ꯃꯗꯨ, ꯃꯗꯨ, ꯃꯗꯨ꯫ ꯅꯣꯡꯉꯥꯟꯖꯥꯎ, ꯅꯣꯡꯉꯥꯟꯖꯥꯎ꯫ ꯅꯤꯡꯁꯤꯡꯉꯦ꯫ ꯑꯣ꯫ ꯃꯥꯅ ꯀꯃꯥꯏꯅ ꯇꯧꯔꯤꯕ ꯋꯥꯅꯣꯅꯦ, ꯏꯇꯥꯎ? ꯍꯦꯔꯥ, ꯁꯦ, ꯁꯨꯝꯗꯧꯕꯅꯤ꯫ ꯃꯥꯗꯤ ꯁꯦ, ꯄꯣꯠꯌꯦꯡꯗꯨ ꯄꯤꯊꯣꯛꯑꯦ ꯍꯥꯏꯔꯦꯔꯒ, ꯅꯦꯅꯥ ꯇꯥꯅ ꯐꯝꯒꯦ ꯍꯥꯏꯅ ꯈꯟꯖꯕ ꯖꯥꯠꯅꯤ ꯃꯥ꯫ ꯑꯣ, ꯍꯣꯏ, ꯍꯣꯏ꯫ ꯑꯗ ꯃꯥꯅ ꯄꯣꯠꯌꯦꯡ ꯄꯤꯕꯒꯤ ꯍꯧꯒꯠꯂꯤꯉꯩ ꯑꯗꯨꯗ, ꯁꯦ, ꯁꯦ, ꯂꯥꯏꯁ꯭ꯔꯝꯒꯤ ꯇꯣꯂꯨ ꯉꯧꯅ ꯆꯪꯁꯤꯜꯂꯛꯑꯦ ꯍꯥꯏꯔꯦꯔꯒ, ꯂꯥꯏꯕꯛꯁꯤ ꯑꯍꯨꯝꯂꯛ ꯀꯠꯂꯒ ꯐꯝꯕꯒꯤ ꯋꯥꯅꯤ꯫ ꯑꯣ, ꯑꯣ, ꯑꯣ꯫ ꯃꯕꯥꯅꯤꯁꯤ ꯑꯃꯨꯛꯇꯪ, ꯏꯇꯥꯎ ꯅꯪꯕꯨ, ꯑꯩꯅ ꯍꯥꯜꯂꯤ, ꯅꯪꯅ ꯀꯣꯜꯂꯤ ꯍꯥꯏꯗꯣ ꯌꯦꯟꯅꯔꯛꯄꯗꯒꯤ ꯍꯦꯛꯇ ꯈꯨꯠ ꯌꯧꯅꯔꯛꯄꯩ ꯋꯥꯅꯤ, ꯋꯥꯅꯤ, ꯏꯇꯥꯎ꯫ ꯏꯁꯦ, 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 ꯐꯨꯕꯗꯤ ꯀꯅꯥꯅ ꯐꯨꯈ꯭ꯔꯦ, ꯏꯇꯥꯎ? ꯑꯁ, ꯏꯇꯥꯎ, ꯇꯣꯂꯨ ꯉꯧꯅ ꯑꯃꯨꯛꯇꯪ ꯅꯣꯡꯉꯥꯟꯖꯥꯎꯒꯤ ꯆꯨꯕꯥꯗ ꯈꯨꯇꯨꯝꯅ ꯊꯥꯕꯨ, ꯅꯣꯡꯉꯥꯟꯖꯥꯎꯒꯤ ꯑꯍꯥꯞꯄ ꯃꯌꯥꯗꯨ ꯆꯣꯡꯊꯣꯛꯈ꯭ꯔꯦ꯫ ꯃꯗꯨꯗꯤ ꯑꯃꯗꯨꯁꯨ ꯍꯟꯗꯦ꯫ ꯅꯣꯡꯉꯥꯟꯖꯥꯎꯅ ꯑꯃꯨꯛꯇ ꯇꯣꯂꯣꯡꯉꯧꯗꯨ ꯅꯝꯐꯨꯔꯒ ꯊꯥꯔꯤꯕ ꯐꯛ ꯃꯆꯥꯗꯨ ꯍꯨꯒꯠꯂꯒ ꯁꯦꯒ꯭ꯔꯥꯗ ꯊꯣꯛ ꯌꯦꯞꯄꯒ ꯍꯦꯛꯇ ꯊꯣꯛꯂꯛꯈꯤꯕ ꯋꯥꯅꯤꯅꯦ, ꯏꯇꯥꯎ꯫ ꯀꯔꯤ ꯍꯥꯏꯕ ꯍꯧꯖꯤꯛꯀꯤꯗꯣ? ꯐꯛꯇꯨ ꯄꯨꯔꯒ ꯆꯠꯈꯤ ꯍꯥꯏꯕ, ꯏꯇꯥꯎ? ꯍꯣꯏꯅꯦ, ꯏꯇꯥꯎ꯫ ꯕꯁ, ꯃꯗꯨꯗꯩꯗꯤ ꯌꯨꯝꯕꯨꯗꯨꯅ ꯕꯔ ꯕꯔ ꯊꯣꯛꯑꯒ ꯇꯥꯟꯅꯔ ꯐꯛꯇꯨ ꯃꯨꯜꯍꯧꯕꯩ ꯋꯥꯅꯦꯃꯤ, ꯏꯇꯥꯎ꯫ ꯑꯣ, ꯅꯣꯡꯉꯥꯟꯖꯥꯎꯗꯤ ꯑꯗꯨꯝ ꯆꯠꯈ꯭ꯔꯦ? ꯑꯦ, ꯃꯥꯗꯤ ꯁꯥꯎꯗ ꯑꯗꯨꯝ ꯍꯟꯈ꯭ꯔꯦꯗꯅ꯫ ꯇꯣ, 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 ꯑꯗꯨꯅꯦ꯫ ꯚꯥꯕꯣꯛꯇ ꯁꯦꯟ ꯊꯥꯔꯝꯗ꯭ꯔꯕꯗꯕꯨ ꯑꯗꯨ ꯊꯣꯛꯈꯤꯗ꯭ꯔꯗꯣ? ꯆꯨꯝꯃꯤ, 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 ꯏꯇꯥꯎ꯫ ꯑꯩꯁꯨ ꯅꯨꯡꯉꯥꯏꯕ ꯋꯥꯔꯤ ꯑꯃ ꯂꯤꯔꯛꯀꯦ, ꯏꯇꯥꯎ꯫ ꯑꯦ, ꯂꯤꯌꯨꯅꯦ, ꯂꯤꯌꯨꯅꯦ꯫ ꯅꯍꯥꯟ ꯊꯥꯡꯖꯝꯒꯤ ꯔꯥꯕꯩꯒꯤ ꯃꯆꯥꯅꯨꯄꯤ ꯂꯨꯍꯣꯡꯕꯗꯨꯗ ꯏꯇꯥꯎ꯫ ꯄꯨꯔꯥ ꯀꯨꯝꯍꯩ ꯑꯃꯅꯤꯅꯦ, ꯏꯇꯥꯎ꯫ ꯑꯣ꯫ ꯏꯇꯥꯎꯗꯤ ꯂꯨꯍꯣꯡꯕ ꯂꯥꯛꯇ꯭ꯔꯕ ꯅꯨꯃꯤꯠꯇꯨꯕꯨ? ꯑꯩꯗꯤ ꯃꯗꯨ ꯐꯪꯅꯗꯅ ꯍꯥꯏꯕ, ꯄꯣꯌꯦꯡ ꯄꯤꯊꯣꯛꯑꯝꯃ ꯑꯗꯨꯝ ꯇꯣꯛꯑꯦ, ꯏꯇꯥꯎ꯫ ꯑꯣ, ꯑꯩꯗꯤ ꯔꯥꯕꯩꯗꯨ ꯏꯆꯥꯅꯨꯄꯤꯒꯤ ꯂꯨꯍꯣꯡꯕꯗꯨꯗ ꯌꯥꯝꯅ ꯊꯋꯥꯏ ꯌꯥꯎꯅ ꯊꯤꯟꯕ ꯈꯣꯠꯄ ꯌꯥꯎꯔꯝꯕꯗꯨꯗ ꯏꯇꯥꯎ, ꯏꯇꯥꯎ꯫ ꯅꯨꯡꯉꯥꯏꯇꯗꯨꯅ ꯆꯠꯂꯨꯔꯦ꯫ ꯃꯍꯥ ꯀꯨꯝꯍꯩ ꯑꯃꯅꯤ, ꯏꯇꯥꯎ ꯏꯕꯨꯡꯉꯣ꯫ ꯌꯦ, ꯃꯗꯨꯅ ꯀꯃꯥꯏꯅ ꯇꯧꯕꯩ ꯋꯥꯅꯣꯅꯦ, ꯏꯇꯥꯎ? ꯍꯦꯔꯥ, ꯏꯁꯩ ꯁꯛꯄꯤꯗꯨꯅ ꯀꯩꯅꯥꯗꯨ ꯁꯦꯟꯅꯔꯤ꯫ ꯏꯁꯩ ꯁꯛꯄꯤꯗꯨꯅꯦꯅ ꯇꯧꯔꯤꯗꯨꯅ ꯃꯁꯝꯗꯨꯕꯨ ꯆꯨꯖꯥꯛ ꯃꯁꯝ ꯍꯥꯞꯆꯤꯜꯂꯤꯕꯔꯥ? ꯌꯦ꯫ ꯌꯥꯏꯉꯪ ꯁꯪꯖꯤꯜꯂꯤꯕ꯭ꯔꯥ ꯈꯪꯗꯦꯅꯦ, ꯏꯇꯥꯎ꯫ ꯏꯇꯥꯎ꯫ ꯃꯀꯣꯛꯇꯨ ꯄꯨꯔꯥ ꯕꯩꯑꯣꯁ ꯑꯃꯅꯤꯅꯦ, ꯏꯇꯥꯎ꯫ ꯑꯣꯍꯣ꯫ ꯃꯁꯥꯗꯨꯁꯨ ꯐꯨꯟꯗꯩꯅꯔꯦꯗꯣ꯫ ꯃꯆꯤꯟꯕꯥꯟꯗꯨꯁꯨ ꯃꯅꯥꯀꯣꯡꯂꯣꯝꯗꯒꯤ ꯇꯔꯥ ꯑꯆꯧꯕ ꯑꯃ ꯊꯤꯟꯇꯣꯔꯛꯏꯅꯦ, ꯏꯇꯥꯎ꯫ ꯑꯗꯨꯅꯤꯅꯦ, ꯏꯇꯥꯎ꯫ ꯃꯈꯣꯏ ꯍꯧꯖꯤꯛꯀꯥꯟꯒꯤ ꯌꯦꯞ ꯃꯥꯏꯀ꯭ꯔꯣꯐꯣꯟ ꯍꯥꯏꯔꯤꯗꯣ꯫ ꯑꯗꯨ ꯑꯣꯏꯔꯦ꯫ ꯅꯨꯡꯁꯤꯕ ꯈꯣꯟꯖꯦꯜ ꯑꯃꯠꯇ ꯊꯣꯛꯇꯦ ꯍꯥꯏꯕꯁꯤꯗꯤ ꯈꯣꯡꯒꯥꯏ ꯑꯣꯏ ꯀꯔꯤ ꯑꯣꯏ ꯄꯪꯂꯥꯎꯗ ꯂꯥꯎꯏ꯫ ꯏꯇꯥꯎ꯫ ꯃꯥꯅ ꯑꯃꯨꯛꯇꯪ ꯁꯦꯟ ꯊꯥꯔꯛꯅꯕ ꯍꯥꯏꯗꯨꯅ ꯏꯇꯥꯎꯕꯨ꯫ ꯅꯨꯄꯥ ꯃꯌꯨꯝꯒꯤ ꯂꯥꯛꯏꯕꯁꯤꯡ ꯑꯗꯣꯝꯗ ꯑꯣꯟꯁꯤꯜꯂꯒ ꯈꯞ ꯈꯞ ꯆꯣꯡꯗꯨꯅ ꯍꯦꯛꯇ ꯊꯣꯛꯂꯛꯄꯅꯦꯃꯤ꯫ ꯏꯃꯥꯏ ꯄꯦꯝꯃ꯫ ꯑꯗꯒꯤꯗꯤ ꯑꯩꯗꯤ ꯃꯤꯠ ꯑꯁꯤ ꯎꯏꯁꯜꯂꯒ ꯅꯥꯀꯣꯡ ꯑꯅꯤ ꯃꯦꯟꯁꯤꯜꯂꯒ ꯈꯥꯡꯉꯦ꯫ ꯇꯥꯟꯖꯥꯗꯨꯗ ꯃꯌꯥꯝꯁꯤ ꯋꯥ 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 ꯍꯦꯛꯇ ꯅꯣꯛꯅꯔꯛꯏ꯫ ꯏꯇꯥꯎꯕꯨ꯫ ꯑꯩꯅ ꯀꯩꯗꯧꯔꯕꯖꯥꯠꯅꯣ ꯍꯥꯏꯗꯨꯅ ꯃꯤꯠ ꯄꯥꯡꯊꯣꯛꯂꯒ ꯌꯦꯡꯉꯛꯄꯗꯗꯤ ꯃꯌꯥꯝꯗꯨꯗ ꯐꯤꯕꯝ ꯑꯃ ꯇꯧꯔꯝꯃꯦꯅꯦ, ꯏꯇꯥꯎ꯫ ꯀꯩꯗꯧꯔꯝꯃꯤꯅꯣꯅꯦ ꯍꯥꯏꯔꯤꯁꯤꯕꯨ, ꯏꯇꯥꯎ? ꯇꯝꯂꯛꯈꯤꯒꯦ, ꯇꯥꯎꯅꯦ, ꯏꯇꯥꯎ꯫ ꯇꯝꯃꯨ, ꯇꯝꯃꯨ, ꯇꯝꯃꯨ꯫ ꯃꯥꯅ ꯅꯣꯝ ꯅꯣꯝꯗꯨꯅ ꯂꯩꯗꯨꯅ ꯏꯁꯩ ꯁꯛꯂꯛꯄꯗꯨꯗ ꯏꯇꯥꯎꯕꯣ꯫ ꯅꯨꯄꯥ ꯃꯌꯨꯝꯒꯤ ꯅꯥꯀꯟꯗꯒꯤ ꯀꯂꯦꯖꯥ ꯂꯩꯈ꯭ꯔꯕ ꯏꯇꯥꯎ꯫ ꯅꯍꯥ ꯑꯃ ꯆꯪꯁꯤꯜꯂꯛꯂꯦ ꯍꯥꯏꯔꯒ 50 ꯆꯠꯄꯤ, 100 ꯆꯠꯄꯤꯁꯤ ꯁꯠ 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 ꯂꯪꯁꯤꯜꯂꯛꯄꯁꯤꯗ ꯏꯇꯥꯎ꯫ ꯑꯃꯨꯛꯇꯕ ꯂꯣꯏꯔꯕ ꯋꯥꯅꯤ ꯏꯇꯥꯎ꯫ ꯏꯇꯥꯎ꯫ ꯑꯗꯨꯗꯒꯤꯗꯤ ꯍꯦꯟꯗꯣꯛꯇꯨꯅ ꯀꯔꯤ ꯃꯈꯣꯏ ꯍꯧꯖꯤꯛꯀꯥꯟꯒꯤ ꯗꯥꯟꯁ ꯍꯥꯏꯕ꯭ꯔꯥ? ꯃꯗꯨ ꯍꯦꯛꯇ ꯇꯧꯔꯛꯄꯅꯤꯃꯤ ꯏꯇꯥꯎ ꯅꯪꯕꯣ꯫ ꯃꯌꯥꯏꯗꯨꯗ? ꯍꯣꯏꯅꯦ, ꯃꯌꯥꯏꯗꯨꯗꯅꯤꯅꯦ ꯏꯇꯥꯎ꯫ ꯍꯤꯗꯥꯛꯁꯨ ꯈꯔ ꯉꯥꯎꯕ ꯃꯥꯜꯂꯤ꯫ ꯑꯣꯍꯣ꯫ ꯑꯗꯨꯗꯩ ꯃꯥꯅ ꯗꯥꯟꯁ ꯇꯧꯕꯗꯨꯗ ꯅꯥꯃꯩꯗꯨ ꯇꯥꯈ꯭ꯔ ꯃꯥꯜꯂꯦ꯫ ꯏꯁꯦ, ꯏꯁꯦ꯫ ꯅꯨꯄꯤꯗꯨꯅ ꯂꯩ ꯂꯩꯗꯨꯅ ꯌꯦꯡꯂꯒ ꯏꯁꯩ ꯁꯛꯂꯛꯏ꯫ ꯃꯥꯅ ꯅꯥꯃꯩꯗꯨ ꯁꯣꯔꯣ ꯁꯣꯔꯣ ꯆꯤꯡꯂꯒ ꯁꯦꯟ ꯊꯥ ꯊꯥꯗꯨꯅ ꯅꯨꯄꯤꯗꯨ ꯇꯥꯟꯅꯗꯨꯅ ꯆꯠꯂꯤꯗꯣ꯫ ꯏꯃꯥ ꯏꯄꯦꯝꯃ꯫ ꯑꯗꯨꯗꯒꯤꯗꯤ ꯏꯇꯥꯎ, ꯏꯇꯥꯎ꯫ ꯅꯨꯄꯥꯗꯨꯅ ꯄꯨꯡ ꯌꯩꯕꯗꯨꯗ ꯑꯃꯨꯛꯇꯪ ꯈꯣꯏꯔꯝꯖꯒꯦ ꯍꯥꯏꯗꯨꯅ ꯁꯦꯟ ꯊꯥꯗꯒꯦ ꯇꯧꯕꯗꯨꯗ ꯅꯥꯃꯩ ꯑꯗꯨ ꯉꯁꯥꯏꯒꯤ ꯏꯁꯩ ꯁꯛꯄꯤꯗꯨꯅ ꯅꯦꯠꯁꯟꯈ꯭ꯔꯦꯗꯣ꯫ ꯏꯍꯦ꯫ ꯅꯨꯄꯥꯗꯨ ꯄꯨꯡ ꯌꯩꯐꯝ ꯑꯗꯨꯗ ꯄꯔꯥ ꯂꯥꯎꯅ ꯃꯃꯥꯏꯗꯨꯅ ꯍꯦꯛꯇ ꯌꯩꯁꯟꯗ ꯇꯨꯁꯟꯕꯅꯤꯃꯤ ꯏꯇꯥꯎ꯫ ꯏꯇꯥꯎꯕꯣ꯫ ꯑꯗꯨꯗꯒꯤꯗꯤ ꯅꯍꯥ ꯈꯔ ꯆꯪꯉꯛꯇꯨꯅ ꯅꯨꯄꯥꯗꯨ ꯆꯤꯡꯊꯣꯛꯈ꯭ꯔꯦꯅꯦ ꯏꯇꯥꯎ꯫ ꯏꯇꯥꯎꯕꯣ, ꯐꯥꯒꯤꯕꯨꯗꯤ ꯃꯇꯥꯔꯕꯀꯣ꯫ ꯍꯣꯏ ꯏꯇꯥꯎ꯫ ꯏꯖꯠꯇ ꯃꯀꯨ ꯍꯨꯔꯕ ꯂꯩꯕꯥꯛꯅꯤꯅꯦ ꯏꯇꯥꯎ꯫ ꯃꯥꯅꯤ ꯏꯇꯥꯎ, ꯃꯀꯨ ꯍꯨꯕꯗ ꯅꯠꯇꯦ, ꯃꯊꯤꯕꯣꯡ ꯃꯦꯠꯈꯥꯏꯔꯕ, ꯏ ꯊꯥꯡꯗ꯭ꯔꯕ ꯅꯥꯏꯅꯣ ꯉꯥꯃꯨ ꯑꯁꯤꯕ ꯄꯥꯡꯈꯛꯅꯔꯕ ꯂꯝꯗꯝꯅꯤꯅꯦ ꯏꯇꯥꯎ꯫ ꯏꯇꯥꯎ꯫ ꯌꯦꯡꯉꯨ, ꯑꯩꯅ ꯍꯥꯏꯕ, ꯆꯍꯤ ꯈꯔꯒꯤ ꯃꯇꯨꯡꯗꯗꯤ ꯂꯝꯗꯝ ꯑꯁꯤꯗ ꯀꯔꯤ ꯑꯣꯏꯔꯛꯀꯦ ꯍꯥꯏꯕꯗꯣ ꯏꯇꯥꯎ꯫ ꯆꯨꯝꯃꯤ, ꯆꯨꯝꯃꯤ ꯏꯇꯥꯎ꯫ ꯀꯔꯤ ꯑꯣꯏꯔꯛꯀꯅꯤ ꯍꯥꯏꯕꯕꯨ ꯏꯇꯥꯎꯕꯨ ꯋꯥꯈꯜ ꯌꯥꯎꯗ꯭ꯔꯕꯗꯤ ꯃꯤꯅꯥꯏ ꯑꯣꯏꯔꯤꯕꯁꯤ ꯃꯉꯥꯏꯗꯅ꯫ ꯍꯥ? ꯅꯠꯇꯦ, ꯑꯩꯈꯣꯏꯕꯨ ꯀꯌꯥꯝ ꯀꯨꯏꯅ ꯍꯤꯡꯈꯤꯒꯗꯒꯦ? ꯆꯨꯝꯃꯤ, ꯆꯨꯝꯃꯤ꯫ ꯑꯩꯈꯣꯏꯕꯨ ꯀꯌꯥꯝ ꯀꯨꯏꯅ ꯂꯩꯒꯗꯧꯔꯤꯕꯅꯣ? ꯋꯥꯍꯧꯒꯗꯧꯔꯤꯕꯗꯤ ꯍꯤꯁꯥꯕ ꯂꯩꯇꯕ ꯈꯨꯟꯅꯥꯏꯁꯤꯅꯤꯅꯦ ꯏꯇꯥꯎ꯫ ꯆꯨꯝꯃꯤꯅꯦ ꯏꯇꯥꯎ꯫ ꯁꯨꯝꯗꯧꯁꯤ ꯏꯇꯥꯎ꯫ ꯏꯇꯥꯎꯒꯤꯗꯤ ꯁꯤꯅ ꯂꯣꯏꯔꯕ꯭ꯔꯥ? ꯁꯦ, ꯏꯇꯥꯎ꯫ ꯃꯃꯥꯒꯤ ꯆꯔꯆꯇ ꯁꯣꯜꯂꯤꯕꯗꯣ ꯑꯃꯨꯛꯇꯪ ꯆꯪꯁꯤꯜꯂꯨꯈꯤꯒꯦ ꯏꯇꯥꯎ꯫ ꯐꯅꯤ, ꯐꯅꯤ ꯏꯇꯥꯎ꯫ ꯑꯗꯨꯗꯤ ꯑꯩꯁꯨ ꯌꯨꯝ ꯃꯌꯥ ꯌꯧꯁꯤꯜꯂꯛꯂꯕꯅꯤꯅ ꯁꯨꯝ ꯂꯩꯍꯧꯔꯒꯦ꯫ ꯐꯔꯦꯅꯦ, ꯐꯔꯦꯅꯦ꯫ ꯖꯩ, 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 ꯖꯩ꯫ ꯑꯍꯟꯖꯥꯎ ꯍꯥꯏꯒꯤ ꯃꯆꯥꯁꯤꯡꯁꯤ ꯇꯧꯔꯤꯁꯤ꯫ ꯃꯆꯥꯅꯤꯄꯥ ꯑꯅꯤ꯫ ꯃꯄꯥꯗꯨꯅ ꯅꯥꯔꯤꯉꯩ ꯃꯇꯝꯗꯗꯤ ꯅꯣꯡꯃꯗ ꯁꯦꯕꯥ ꯅꯨꯡꯕꯥ ꯅꯤꯡꯊꯤ ꯅꯨꯡꯉꯥꯏꯅ ꯇꯧꯕꯤꯗꯦ꯫ ꯍꯤꯡꯂꯤꯉꯩꯗꯅ ꯑꯍꯥꯎꯕ ꯑꯃꯇꯪ ꯊꯣꯡꯕꯗ ꯃꯄꯥꯒꯤ ꯃꯃꯥꯒꯤ ꯁꯔꯨꯛ ꯊꯨꯡꯗꯦ꯫ ꯍꯧꯖꯤꯛ ꯁꯤꯈ꯭ꯔꯕ ꯃꯇꯨꯡꯁꯤꯗꯗꯤ ꯁꯣꯔꯥꯠꯁꯦ ꯑꯍꯨꯝ ꯁꯣꯟꯗꯧꯔꯤ ꯍꯥꯏꯕ꯫ ꯃꯆꯥꯅꯨꯄꯥ ꯑꯇꯣꯝꯕ ꯏꯕꯣꯇꯣꯝꯕꯅ ꯃꯩꯇꯩ ꯂꯥꯏꯅꯤꯡꯗ ꯁꯣꯜꯂꯤ꯫ ꯃꯃꯥ ꯑꯗꯨꯅ ꯃꯆꯥꯁꯤꯡ ꯑꯁꯤꯒꯤ ꯀꯩꯗꯥꯁꯤ ꯅꯨꯡꯁꯤꯗꯦ, ꯃꯄꯥꯅꯁꯨ ꯈ꯭ꯔꯤꯁꯇꯥꯟ ꯂꯥꯏꯅꯤꯡ ꯄꯥꯡꯖꯔꯝꯃꯤ ꯍꯥꯏꯗꯨꯅ ꯆꯔꯆꯇ ꯁꯣꯜꯂꯤ꯫ ꯑꯗꯨꯒ ꯍꯌꯦꯡꯅ ꯃꯆꯥꯅꯨꯄꯥ ꯑꯍꯜ ꯙꯣꯟꯖꯥꯎꯅ ꯒꯧꯔꯗ ꯁꯣꯟꯗꯧꯔꯤ꯫ ꯅꯣꯛꯅꯤꯡꯗ꯭ꯔꯅꯤ ꯁꯤꯕꯨ? ꯃꯁꯤꯗꯕꯨ ꯑꯍꯟꯖꯥꯎꯒꯤ ꯊꯋꯥꯏꯅ ꯀꯔꯝꯕ ꯁꯣꯔꯥꯠ ꯃꯐꯝꯗꯨꯗꯅꯦ ꯉꯥꯏꯍꯥꯛ ꯅꯦ ꯇꯥꯅ ꯂꯩꯒꯗꯧꯔꯤꯁꯨ? ꯈꯜꯂꯨꯕꯗ ꯑꯩꯗꯤ ꯅꯣꯛꯄꯨ ꯅꯣꯛꯅꯤꯡꯉꯤ꯫ ꯑꯗꯨ ꯄꯨꯝꯅꯃꯛ ꯑꯁꯤ ꯁꯦꯟꯒꯤꯅꯤꯅꯦꯀꯣ꯫ ꯁꯣꯔꯥꯠꯇꯒꯤ ꯐꯪꯒꯗꯕ ꯄꯣꯠꯌꯦꯡ ꯆꯥꯌꯦꯡ, ꯃꯔꯨꯞꯀꯤ, ꯏꯟꯁꯨꯔꯦꯟꯁꯀꯤ ꯁꯦꯟꯐꯝ ꯃꯌꯥꯝ ꯑꯗꯨꯒꯤ ꯃꯤꯀꯥꯟꯅꯕꯗ ꯇꯣꯉꯥꯟ ꯇꯣꯉꯥꯟꯅ ꯁꯣꯟꯅꯔꯤꯕꯅꯤꯅ ꯇꯧꯔꯤꯁꯦ꯫ ꯃꯈꯣꯏꯅ ꯇꯧꯔꯤꯁꯤ ꯂꯩꯀꯥꯏ ꯃꯃꯥꯡꯗꯁꯨ ꯂꯤꯡꯖꯦꯜ ꯃꯥꯟꯅꯗꯕꯁꯨ ꯇꯥꯕ꯫ ꯃꯈꯣꯏꯁꯤꯗꯤ ꯃꯄꯥ ꯑꯁꯤꯕꯗꯨ ꯌꯣꯜꯂꯒ ꯆꯥꯒꯦ ꯍꯥꯏꯕ ꯀꯥꯡꯕꯨꯅꯤꯗ꯫ ꯅꯥꯔꯤꯉꯩ ꯃꯇꯝꯗꯒꯤ ꯃꯄꯥꯗꯨ ꯃꯗꯨ ꯌꯣꯟꯗꯨꯅ ꯂꯥꯛꯑꯕꯖꯥꯠꯅꯤ꯫ ꯑꯩꯅ ꯍꯥꯏꯗꯤ, ꯅꯣꯡꯃꯇ ꯑꯍꯤꯡ ꯑꯃꯠꯇ ꯃꯄꯥ ꯑꯅꯥꯕꯒꯤ ꯃꯅꯥꯛꯇ ꯂꯦꯛꯇꯦ꯫ ꯃꯄꯥꯗꯨꯅ ꯅꯥꯗꯨꯅ ꯁꯤꯔꯝꯗ꯭ꯔꯕꯗꯤ ꯃꯣꯏ ꯁꯦꯟꯁꯤ ꯀꯗꯥꯏꯗꯒꯤ ꯐꯪꯈꯤꯗꯣꯏꯅꯣ ꯍꯥꯏꯕ? ꯁꯤꯒꯨꯝꯕ ꯃꯆꯥꯅꯨꯄꯥꯁꯤꯡꯁꯤꯗꯤ ꯑꯇꯥꯡꯕꯅꯤ ꯍꯩ꯫ ꯁꯤꯒꯨꯝꯕꯁꯤꯗꯤ ꯑꯇꯥꯡꯕꯅꯤ꯫ ꯑꯥꯗ ꯂꯥꯛꯏꯁꯤꯕꯨ ꯗꯣꯟꯖꯥꯎ ꯅꯠꯇ꯭ꯔꯅꯦ? ꯑꯩ, ꯃꯥꯅꯤꯅꯦ꯫ ꯃꯥꯗꯤ ꯁꯣꯔꯥꯠꯀ ꯑꯃꯠꯇ ꯌꯥꯎꯗ꯭ꯔꯕ ꯖꯥꯠꯂꯥ? ꯍꯩ, ꯗꯣꯟꯖꯥꯎ! ꯃꯥꯃ, ꯁꯣꯔꯥꯠ ꯍꯟꯕꯤꯔꯕ? ꯍꯜꯂꯦ, ꯍꯜꯂꯦ꯫ ꯍꯩ, ꯗꯣꯟꯖꯥꯎ꯫ ꯃꯥꯃ꯫ ꯅꯪꯗꯤ ꯁꯣꯔꯥꯠꯀ ꯌꯥꯎꯗ꯭ꯔꯕ꯭ꯔꯥ? ꯏꯍꯦ, ꯏꯍꯦ, ꯏꯍꯦ꯫ ꯑꯩꯗꯤ ꯋꯥꯈꯜ ꯑꯃ ꯏꯇꯧ ꯍꯦꯛ ꯇꯧꯔꯨꯔꯦꯗꯅ ꯑꯩꯕꯣ꯫ ꯃꯥꯃ, ꯑꯩꯒꯤꯗꯤ ꯍꯌꯦꯡ ꯆꯨꯝꯃꯤ, ꯆꯨꯝꯃꯤ, ꯆꯨꯝꯃꯤ꯫ ꯉꯟꯇꯥ ꯂꯦꯡꯕꯤꯔꯛꯀꯗꯕꯅꯤ꯫ ꯍꯣꯏ, ꯍꯣꯏ, ꯍꯣꯏ꯫ ꯑꯩ ꯕꯥꯃꯣꯟꯗ ꯀꯔꯤꯒꯨꯝꯕ ꯑꯃꯈꯛ ꯇꯥꯟꯅꯖꯔꯨꯕꯅꯤ꯫ ꯑꯗꯣ, ꯅꯈꯣꯏꯒꯤ ꯍꯟꯗꯛꯀꯤ ꯁꯣꯔꯥꯠ ꯃꯇꯥꯡꯁꯤꯗꯤ ꯐꯗꯤ ꯐꯖꯗꯦꯍꯦ ꯏꯕꯣ꯫ ꯅꯈꯣꯏꯅꯗꯤ ꯁꯥꯎꯅꯤ꯫ ꯃꯥꯃ, ꯀꯝꯗꯧꯔꯨꯅꯤ? ꯌꯥꯅꯗ꯭ꯔꯗꯤ ꯌꯥꯅꯗ꯭ꯔꯦ꯫ ꯏꯆꯤꯜ ꯏꯅꯥꯎ, ꯏꯃꯥ ꯏꯆꯥ ꯍꯥꯏꯕ ꯑꯃ ꯂꯩꯇꯦ꯫ ꯃꯔꯤ ꯇꯠꯅꯔꯗꯤ ꯇꯠꯅꯔꯦ ꯀꯩꯅꯣ, ꯃꯥꯃ꯫ ꯑꯗꯨꯗ ꯅꯄꯥꯗꯨꯒꯤ ꯈꯜꯂꯨꯔꯕꯗꯤ ꯅꯨꯡꯉꯥꯏꯇꯦꯅꯦꯍꯦ꯫ ꯌꯦꯡꯉꯣꯏ, ꯑꯩꯈꯣꯏꯗ ꯀꯥꯁꯦ ꯂꯩꯀꯥꯏꯁꯤꯒꯤ ꯃꯊꯛ ꯊꯣꯡꯕ ꯑꯍꯟꯅꯤ ꯀꯥꯏꯗꯅ ꯑꯣꯟꯊꯣꯛꯅ ꯍꯪꯒꯣꯏꯅ ꯆꯠꯆꯈ꯭ꯔꯕ ꯏꯅꯥꯎꯗꯣ꯫ ꯆꯠꯂꯣ, ꯆꯠꯂꯣ, ꯆꯠꯂꯣ꯫ ꯑꯩꯁꯨꯅꯦ, ꯑꯁꯣꯝꯗ ꯅꯃꯥꯔꯣꯝꯒꯤ ꯔꯣꯝꯗ ꯑꯩ ꯉꯥꯏꯍꯥꯛꯇꯪꯗꯤ ꯌꯧꯕꯤꯔꯨꯈꯤꯒꯦꯀꯣ꯫ ꯐꯔꯦ ꯃꯥꯃ, ꯑꯩ ꯑꯃꯨꯛ ꯌꯧꯖꯈ꯭ꯔꯒꯦ꯫ ꯍꯌꯦꯡꯗꯣ ꯈꯔ ꯉꯟꯅ ꯆꯥꯛꯂꯦꯟꯁꯨ ꯌꯥꯎꯕꯤꯒꯗꯕꯅꯤ꯫ ꯍꯣꯏ, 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 ꯍꯣꯏ꯫ ꯑꯉꯛꯄꯅꯤꯀꯣ ꯃꯇꯝꯒꯤ ꯅꯨꯡꯁꯤꯠ꯫ ꯃꯃꯥ ꯃꯄꯥ, ꯃꯆꯥ ꯃꯁꯨꯁꯤꯡꯁꯤꯒꯤ ꯃꯔꯤꯁꯤ ꯀꯔꯤꯁꯨ ꯂꯩꯇꯅ ꯈꯟꯅꯔꯛꯂꯕꯅꯤꯅꯦ ꯃꯇꯝ ꯑꯁꯤꯗ꯫ ꯀꯌꯥꯗ ꯍꯤꯒꯣꯝꯅꯔꯛꯂꯕ꯫ ꯀꯅꯥꯅꯣ ꯑꯁꯣꯝꯗ ꯑꯍꯟꯖꯥꯎꯒꯤ ꯃꯣꯡꯐꯝ ꯇꯝꯅ ꯅꯨꯄꯤ ꯃꯆꯥ ꯑꯃ ꯆꯪꯁꯤꯟꯈ꯭ꯔꯤꯕ ꯑꯁꯤꯕꯣ? ꯍꯦ, ꯁꯤꯗꯤ ꯃꯥꯒꯤ ꯃꯆꯥꯅꯨꯄꯤ ꯇꯝꯄꯥꯛꯇꯨ ꯅꯠꯇ꯭ꯔꯅꯦ? ꯍꯦ, ꯃꯥꯅꯤꯗ꯫ ꯃꯥꯗꯤ ꯁꯣꯔꯥꯠꯀ ꯑꯝꯇ ꯌꯥꯎꯗ꯭ꯔꯕ ꯖꯥꯠꯂꯥ? ꯀꯔꯤꯅꯣ ꯃꯈꯨꯠꯇ ꯃꯌꯨꯝ ꯑꯃꯁꯨ ꯄꯥꯏꯕ ꯎꯏꯅꯦ꯫ ꯃꯥꯒꯤꯁꯤ ꯇꯣꯉꯥꯟꯅ ꯃꯄꯥꯒꯤ ꯃꯐꯝꯗ ꯀꯔꯤꯅꯣ ꯈꯔ ꯀꯠꯄ ꯂꯥꯛꯄ ꯃꯥꯜꯂꯦ꯫ ꯑꯣ, ꯅꯨꯡꯁꯤꯗ꯫ ꯌꯨꯝꯅꯥꯛ ꯁꯥꯒꯩ ꯍꯣꯡꯈ꯭ꯔꯕꯤ ꯅꯤꯉꯣꯜꯁꯤꯡꯅ ꯃꯃꯥ ꯃꯄꯥꯕꯨ ꯅꯤꯡꯖꯕꯁꯦ ꯇꯧꯁꯤꯟꯅꯕ ꯌꯥꯎꯗꯅ ꯊꯃꯣꯏ ꯁꯦꯡꯅ ꯅꯤꯡꯖꯕ ꯍꯦꯛ ꯃꯥꯜꯂꯤꯗ, ꯏꯁꯣꯔꯅ ꯂꯦꯝꯅ ꯍꯦꯛ ꯂꯧꯗꯧ ꯃꯥꯜꯂꯤꯗ꯫ ꯄꯥꯕ, ꯄꯣꯛꯄ, ꯁꯤꯕ ꯅꯥꯏꯕ, ꯑꯍꯧꯕ ꯑꯔꯣꯏꯕ ꯅꯥꯏꯕ ꯃꯤꯑꯣꯏ ꯃꯄꯣꯛꯁꯤꯗ ꯅꯆꯥꯅ ꯄꯥꯕꯒꯤꯗꯃꯛ ꯃꯄꯨꯡ ꯐꯥꯕ ꯊꯕꯛ ꯑꯃꯠꯇꯁꯨ ꯇꯧꯖꯕ ꯉꯝꯈꯤꯗꯦ꯫ ꯅꯆꯥꯕꯨ ꯋꯥꯔꯧꯕꯤꯒꯅꯨꯀꯣ꯫ ꯃꯤꯑꯣꯏ ꯄꯣꯛꯇ ꯄꯣꯛꯂꯒ ꯃꯄꯥ ꯃꯃꯥꯒꯤ ꯑꯋꯥꯕ ꯅꯨꯡꯉꯥꯏꯕ ꯑꯅꯤꯃꯛꯇ ꯈꯜ ꯃꯥꯟꯅꯅ ꯁꯔꯨꯛ ꯌꯥꯕ ꯉꯝꯗ꯭ꯔꯕ ꯃꯆꯥꯁꯤꯡꯗꯨꯗꯤ ꯄꯥꯞ ꯆꯦꯜꯂꯕꯅꯤ ꯍꯥꯏꯅꯩꯗꯣ꯫ ꯉꯁꯤ ꯅꯪꯒꯤ ꯅꯆꯥꯅꯨꯄꯥ ꯑꯅꯤꯒꯤ ꯊꯧꯑꯣꯡꯁꯤꯕꯨ ꯄꯦꯜꯂꯕꯔꯥ? ꯑꯁꯤꯒꯤꯔꯅꯦ ꯅꯪꯅ ꯃꯈꯣꯏꯒꯤꯗꯃꯛ ꯋꯥꯈꯤꯕꯗꯣ ꯑꯩ ꯃꯈꯣꯏꯕꯨ ꯁꯥꯎꯗꯦ, ꯄꯦꯟꯗꯕꯁꯨ ꯂꯩꯇꯦ꯫ ꯑꯗꯨꯕꯨ ꯄꯥꯕ, ꯑꯩ ꯃꯈꯣꯏꯅ ꯁꯤꯟꯕ ꯊꯧꯔꯝ ꯑꯃꯠꯇꯗ ꯁꯔꯨꯛ ꯌꯥꯔꯔꯣꯏ ꯍꯥꯏꯗꯨꯅ ꯂꯦꯞꯂꯦ꯫ ꯅꯆꯥꯕꯨ ꯉꯥꯛꯄꯤꯌꯨꯀꯣ, ꯄꯥꯕ꯫ ꯉꯁꯤ ꯄꯥꯕꯒꯤ ꯃꯣꯡꯐꯝ ꯊꯛꯁꯤꯗ ꯅꯆꯥꯅ ꯉꯝꯖꯕ ꯍꯩꯔꯥꯡ ꯂꯩꯔꯥꯡ ꯈꯔꯗꯪ ꯊꯃꯣꯏ ꯁꯦꯡꯅ ꯅꯐꯝꯗ ꯀꯠꯆꯔꯤ꯫ ꯂꯠꯅꯕ ꯂꯩꯇꯅ ꯂꯧꯁꯤꯟꯕꯤꯌꯨꯀꯣ, ꯄꯥꯕ꯫ ꯃꯁꯤꯅ ꯃꯆꯥ ꯑꯣꯏꯕꯁꯤꯡꯅ ꯃꯃꯥ ꯃꯄꯥ ꯑꯣꯏꯕꯁꯤꯡꯕꯨ ꯃꯇꯝ ꯆꯨꯞꯄꯗ ꯏꯀꯥꯏ ꯈꯨꯝꯅꯐꯝ ꯊꯣꯛꯏ ꯍꯥꯏꯕꯗꯣ ꯈꯪꯖꯍꯧꯔꯁꯅꯨ꯫ ꯏꯄꯥꯒꯤ ꯊꯋꯥꯏ ꯃꯤꯔꯦꯟꯅ ꯃꯄꯨꯒꯤ ꯈꯣꯌꯥꯈꯥꯗ ꯏꯪꯅ ꯆꯤꯛꯅ ꯂꯩꯔꯨꯔꯣꯀꯣ, ꯄꯥꯕ꯫ ꯍꯧꯖꯤꯛ ꯇꯥꯕꯤꯈ꯭ꯔꯦ ꯔꯦꯗꯤꯑꯣ ꯂꯤꯂꯥ ꯑꯅꯥꯕ ꯌꯣꯟꯕ꯫ ꯂꯤꯂꯥ ꯑꯁꯤꯗ ꯁꯛꯇꯝ ꯂꯥꯡꯈꯤꯕꯁꯤꯡ: ꯑꯍꯟꯖꯥꯎꯒꯤ ꯈꯣꯟꯖꯦꯜꯗ ꯆꯣꯡꯊꯥꯝ ꯕꯁꯟꯇ, ꯙꯣꯟꯖꯥꯎꯒꯤ ꯁꯛꯇꯝꯗ ꯌꯨꯝꯅꯥꯝ ꯗꯦꯕꯥꯅꯟꯗ, ꯏꯕꯣꯇꯣꯝꯕ ꯁꯣꯔꯣꯛꯈꯥꯏꯕꯝ ꯖꯤꯇꯦꯟ, ꯊꯥꯅꯤꯜꯒꯤ ꯈꯣꯟꯖꯦꯜꯗ ꯁꯣꯔꯣꯛꯈꯥꯏꯕꯝ ꯏꯕꯣꯍꯟꯕꯤ, ꯇꯣꯝꯆꯧꯒꯤ ꯁꯛꯇꯝꯗ ꯄꯦꯕꯝ ꯁꯨꯕꯥꯁ, ꯁꯈꯤ ꯆꯣꯡꯊꯥꯝ ꯑꯣꯡꯕꯤ ꯖꯤꯕꯂꯇꯥ, ꯂꯩꯍꯥꯎꯒꯤ ꯈꯣꯟꯖꯦꯜꯗ ꯄꯤ.ꯁꯤ. ꯅꯟꯗꯔꯥꯅꯤ, ꯊꯥ ꯏꯕꯦꯝꯃ ꯆꯅꯝ ꯑꯔꯨꯅꯥ ꯑꯃꯗꯤ ꯇꯝꯄꯥꯛ ꯂꯩꯃꯒꯤ ꯈꯣꯟꯖꯦꯜꯗ ꯈꯥꯉꯦꯝꯕꯝ ꯆꯅꯨ ꯂꯩꯃꯇꯣꯝꯕꯤ꯫ ꯂꯤꯂꯥ ꯑꯁꯤ ꯄꯕ꯭ꯂꯤꯛ ꯊꯤꯌꯦꯇꯔ ꯅꯝꯕꯣꯜꯒꯤ ꯑꯥꯔꯇꯤꯁꯁꯤꯡꯅ ꯁꯥꯟꯅꯖꯕ ꯔꯦꯗꯤꯑꯣ ꯂꯤꯂꯥꯅꯤ꯫ ꯂꯤꯂꯥ ꯏꯕ ꯒꯣꯖꯦꯜ ꯂꯨꯋꯥꯡ꯫ ꯂꯤꯂꯥ ꯑꯁꯤꯕꯨ ꯇꯥꯛꯄꯤ ꯇꯝꯕꯤꯔꯤꯕ ꯁꯣꯔꯣꯛꯈꯥꯏꯕꯝ ꯏꯕꯣꯍꯟꯕꯤ꯫ ꯇꯦꯡꯕꯥꯡꯕ ꯖꯒꯗꯤꯁ ꯁꯤꯅꯥꯝ꯫ ꯂꯤꯂꯥ ꯄꯨꯊꯣꯛꯄ ꯁꯟꯖꯤꯠ ꯁꯥꯏꯈꯣꯝ꯫ ꯂꯤꯂꯥ ꯑꯁꯤ ꯗꯥꯏꯃꯟ ꯔꯦꯗꯤꯑꯣꯅ ꯄꯨꯊꯣꯛꯆꯕ ꯔꯦꯗꯤꯑꯣ ꯂꯤꯂꯥꯅꯤ꯫